ꯑꯩꯒꯤ ꯊꯥꯂꯤ ꯂꯣꯏꯔꯦ ꯍꯧꯖꯤꯛ꯫ ꯃꯌꯥꯝ ꯌꯦꯡꯉꯣ ꯁꯦ, ꯑꯩꯁꯦ ꯂꯨꯄꯥ ꯀꯌꯥꯅꯣ ꯍꯥꯏ? ꯁꯤ ꯐ꯭ꯔꯤꯒꯤꯅꯤꯀꯣ꯫ ꯃꯌꯥꯝꯁꯨ ꯑꯗꯨꯝ ꯆꯥꯕ ꯐꯪꯒꯅꯤ ꯅꯣꯡ ꯐꯥꯗꯣꯛꯁꯨ꯫ ꯂꯂꯥꯒꯤ ꯔꯣꯇꯣꯟ ꯗꯨꯀꯥꯟꯗ ꯊꯥꯎ ꯊꯣꯛꯄ ꯑꯂꯨ ꯐꯪꯉꯤ ꯃꯌꯥꯝ ꯌꯦꯡꯉꯣ꯫ ꯃꯥꯒꯤ ꯑꯂꯨꯁꯦ ꯊꯥꯎ ꯃꯌꯥꯝ ꯊꯣꯛꯂꯛꯏ꯫ ꯀꯔꯝꯕ ꯀꯩꯅꯣꯗ ꯊꯥꯔꯛꯄ ꯑꯂꯨꯅꯣ ꯈꯪꯗꯦ꯫ ꯊꯥꯎ ꯊꯣꯛꯄ ꯑꯂꯨꯅꯤ꯫ ꯑꯩꯈꯣꯏ ꯏꯁꯥꯅ ꯊꯥꯎ ꯂꯩꯅ ꯆꯥꯗ꯭ꯔꯁꯨ ꯌꯥꯔꯅꯤ ꯁꯤꯒꯤ ꯑꯂꯨꯁꯤꯕꯨ ꯐꯪꯉꯗꯤ꯫ ꯃꯌꯥꯝꯁꯨ ꯂꯩꯕꯤꯌꯨ ꯑꯁꯤꯒꯤ ꯑꯂꯨꯁꯦ꯫ ꯌꯥꯝ ꯀꯥꯟꯅꯕ ꯑꯂꯨꯅꯤ꯫ ꯀꯩꯅꯣ ꯌꯥꯎꯗꯕ, ꯁꯨꯒꯔ ꯐ꯭ꯔꯤ ꯑꯂꯨꯅꯤ꯫ ꯀꯩꯀꯩ ꯍꯤꯟꯖꯥꯡ ꯄꯤꯒꯦ ꯌꯦꯡꯉꯁꯤ꯫ ꯃꯌꯥꯝꯁꯨ ꯌꯦꯡꯉꯣ꯫ ꯁꯤ ꯂꯨꯄꯥ 30ꯒꯤ ꯆꯥꯛꯁꯤꯒ ꯍꯋꯥꯏ ꯊꯣꯡꯕ, ꯁꯣꯌꯥꯕꯤꯟ ꯊꯣꯡꯕ, ꯑꯗꯨꯒ ꯍꯦꯜꯂꯣ ꯃꯌꯥꯝ, ꯑꯩꯁꯦ ꯑꯃꯨꯛ ꯂꯂꯥꯗ ꯑꯃꯨꯛ ꯉꯁꯤ ꯆꯠꯂꯦꯕꯀꯣ꯫ ꯌꯥꯝꯅꯁꯨ ꯁꯥꯏ, ꯁꯥꯔꯦꯅ ꯁꯨꯝ ꯌꯨꯝꯗ ꯂꯩꯕꯗꯣ ꯕꯣꯔꯤꯡ ꯆꯨꯁꯜꯂꯛꯅꯀꯣ, ꯁꯥꯔꯁꯨ ꯁꯥꯅ ꯆꯠꯊꯣꯛꯎꯔꯁꯦ ꯍꯥꯏꯅ ꯑꯩꯒ ꯑꯩꯈꯣꯏ ꯆꯦꯒ ꯆꯠꯂꯦ꯫ ꯆꯠꯄꯒꯤ ꯃꯔꯝꯗꯤꯀꯣ, ꯅꯍꯥꯟ ꯑꯩꯈꯣꯏ ꯆꯦ ꯍꯣꯏꯒꯤ ꯍꯣꯇꯦꯜ ꯅꯧꯅ ꯍꯥꯡꯕꯗꯣ ꯑꯗꯨꯗꯣ ꯌꯦꯡꯉꯨꯁꯦ ꯍꯥꯏꯅ ꯆꯠꯄꯅꯦꯕꯀꯣ꯫ ꯑꯗꯣ ꯑꯩꯈꯣꯏꯒꯤ ꯍꯣꯇꯦꯜꯗꯨꯒ ꯃꯣꯏꯅ ꯂꯨꯄꯥ 30ꯒꯤ, 50ꯒꯤ, 80ꯒꯤ, 100ꯒꯤ ꯁꯨꯃꯥꯏꯅ ꯆꯥꯛ ꯐꯪꯉꯦ ꯍꯥꯏꯌꯦꯕꯀꯣ꯫ ꯍꯥꯏꯕꯗꯤ ꯃꯥꯏ ꯃꯥꯏꯒꯤ ꯄ꯭ꯂꯦꯠꯇꯨꯒꯤ ꯃꯇꯨꯡ ꯏꯟꯅ ꯇꯧꯔꯤꯕꯅꯦꯕꯀꯣ꯫ ꯑꯗꯣ ꯀꯔꯤ ꯀꯔꯤ ꯃꯊꯦꯜꯅꯣ, ꯀꯔꯤ ꯀꯔꯤ ꯀꯃꯥꯏꯅ ꯇꯧꯔꯤꯕꯅꯣ, ꯑꯩꯁꯦ ꯌꯥꯝ ꯌꯦꯡꯅꯤꯡꯉꯦꯕꯀꯣ꯫ ꯑꯗꯨꯅ ꯑꯩꯅ ꯑꯩꯈꯣꯏ ꯆꯦꯗ ꯍꯧꯔꯦ ꯆꯠꯂꯨꯁꯦꯅ꯫ ꯑꯗꯨꯒꯤ ꯌꯦꯡꯕꯩꯗꯃꯛꯇ ꯌꯥꯝꯅ ꯁꯥꯔꯁꯨ ꯑꯁꯥꯕ ꯈꯥꯡꯕ ꯑꯣꯏꯅꯀꯣ ꯑꯗꯨꯝ ꯌꯦꯡꯉꯨꯔꯁꯤ꯫ ꯍꯣꯇꯦꯜꯒꯤ ꯁꯨꯝꯕ ꯆꯥꯛ ꯑꯗꯨ ꯑꯗꯨꯝ ꯆꯥꯅꯤꯡꯉꯤꯗꯅꯀꯣ꯫ ꯑꯗꯨꯅ ꯃꯃꯜꯁꯨ ꯌꯥꯝꯅ ꯍꯣꯡꯕꯗꯨꯒ ꯀꯃꯥꯏꯅ ꯇꯧꯒꯦ ꯌꯦꯡꯊꯣꯛꯀꯦ ꯆꯠꯄꯅꯦꯕꯀꯣ꯫ ꯃꯌꯥꯝꯁꯨ ꯌꯦꯡꯃꯤꯟꯅꯁꯤ꯫ ꯍꯩꯅꯧꯁꯨ ꯆꯥꯅꯤꯡꯉꯦ꯫ ꯍꯣꯔꯦꯟ ꯊꯣꯛꯂꯛꯄꯗ ꯂꯩꯁꯦ꯫ ꯅꯨꯡꯁꯥ ꯁꯥꯏꯅ ꯃꯤꯁꯤꯡꯁꯦ ꯃꯌꯨꯝꯗ ꯑꯃꯐꯥꯎ ꯂꯩꯅꯗꯦ꯫ ꯂꯣꯏꯅ ꯃꯥꯏ ꯃꯥꯏ ꯊꯣꯛꯄ ꯃꯊꯧ ꯄꯪꯆꯠ ꯆꯠꯅꯩ꯫ ꯈꯅꯥꯎꯁꯤꯁꯨ ꯅꯥꯔꯤ ꯅꯥꯔꯤ ꯇꯧꯋꯦꯕ꯫ ꯌꯧꯔꯦ꯫ ꯋꯥꯎ, ꯀꯩꯗꯧꯔꯦ? ꯅꯍꯥꯟ ꯄꯥꯏꯞ ꯄꯥꯜꯍꯧꯗꯕꯗꯣ, ꯄꯥꯟꯗꯦ ꯇꯧꯍꯧꯕꯗꯣ ꯁꯤꯒ ꯂꯩꯔꯦ꯫ ꯑꯗꯨꯒ ꯁꯤ ꯅꯍꯥꯟ ꯊꯨꯒꯥꯏꯅ ꯁꯦꯝꯍꯧꯕꯗꯣ ꯄꯥꯏꯞꯇꯣ ꯃꯅꯨꯡꯗ ꯐꯨꯝꯖꯤꯟꯈ꯭ꯔꯦꯕꯀꯣ꯫ ꯁꯤꯗ ꯂꯩꯔꯦ ꯈꯨꯠ ꯍꯥꯝꯅꯕ꯫ ꯁꯤꯅ ꯑꯃꯨꯛ ꯄꯨꯔꯥ ꯐꯖꯅ ꯆꯠꯂꯦ꯫ ꯃꯤ ꯑꯅꯥꯕ ꯌꯦꯡꯕ ꯂꯥꯛꯄꯗ ꯆꯠꯆꯒꯦ꯫ ꯀꯩꯗꯧꯔꯤꯅꯣ? ꯑꯣ, ꯕꯖꯥꯔꯒꯤ ꯑꯂꯨ ꯁꯣꯏꯔꯣ? ꯑꯩ ꯈꯜꯂꯤ ꯅꯪ ꯅꯊꯟꯅ ꯀꯩꯗꯧꯔꯤꯅꯣ ꯍꯥꯏꯅ꯫ ꯕꯖꯥꯔꯒꯤ ꯑꯂꯨ ꯌꯥꯝ ꯀꯟꯅ ꯁꯣꯏꯔꯝꯃꯦ꯫ ꯁꯤꯗꯁꯨ ꯂꯩꯔꯦ꯫ ꯄꯥꯏꯞ ꯄꯥꯜꯂꯝꯃꯦ꯫ ꯁꯤꯗꯅ ꯂꯩꯔꯦ ꯆꯥꯛ꯫ ꯆꯥꯛꯁꯦ ꯃꯌꯥꯝ ꯌꯣꯟꯈ꯭ꯔ ꯃꯥꯜꯂꯦꯀꯣ꯫ ꯑꯩꯒꯤ ꯃꯅꯤꯡꯗ ꯀꯩꯅꯣꯝ ꯊꯤꯟꯖꯤꯜꯂ ꯃꯥꯜꯂꯦꯀꯣ꯫ ꯑꯗꯨꯒ ꯀꯣ꯫ ꯁꯤꯗ ꯁꯥ ꯊꯣꯡꯕ ꯍꯥꯞꯄꯗꯣ ꯃꯥꯟꯕ꯭ꯔꯥ ꯌꯦꯡꯉꯣ꯫ ꯑꯗꯨꯒ ꯁꯤꯗ ꯂꯩꯔꯦ ꯉꯥ ꯊꯣꯡꯕ꯫ ꯊꯣꯡꯕꯀꯣ, ꯉꯥ ꯊꯣꯡꯕꯗꯤ ꯍꯧꯖꯤꯛꯇ ꯁꯥꯔꯤꯌꯦ, ꯍꯧꯖꯤꯛꯇ ꯃꯨꯊꯠꯄꯇ ꯉꯥꯏꯔꯤꯀꯣ꯫ ꯑꯗꯨꯒ ꯁꯤꯒ ꯂꯩꯔꯝꯕ ꯂꯥꯏꯗꯨꯅ ꯃꯊꯛꯇ ꯊꯝꯈ꯭ꯔꯦꯀꯣ꯫ ꯃꯊꯛꯇ ꯂꯩꯔꯦ꯫ ꯑꯗ ꯃꯣꯏꯁꯦ ꯀꯩꯅꯣꯝ ꯆꯥꯔꯤ꯫ रोज आया खाओ ना नी। फ्री मध्ये ना, पैसा दिया खाओ। खत्म। बाय बाय, टाटा। ꯑꯗꯨꯒ ꯁꯤꯗꯅꯦ ꯂꯨꯄꯥ ꯀꯌꯥꯒꯤ ꯆꯥꯛꯅꯣ ꯃꯃꯥ ꯄꯤꯗꯣꯏꯁꯦ? 30ꯅꯤ꯫ 30ꯒꯤ ꯆꯥꯛ꯫ ꯁꯤꯅ ꯕꯣꯔꯥ ꯂꯩꯔꯦꯀꯣ꯫ ꯁꯤꯗ ꯂꯩꯔꯦ ꯁꯣꯌꯥꯕꯤꯟ ꯊꯣꯡꯕ꯫ ꯑꯗꯨꯒ ꯍꯧꯖꯤꯛ ꯂꯨꯄꯥ 30ꯒꯤ ꯆꯥꯛ ꯆꯥꯕ ꯂꯥꯛꯏꯌꯦꯕꯀꯣ꯫ ꯀꯩ ꯀꯩ ꯍꯤꯟꯖꯥꯡ ꯄꯤꯒꯦ ꯌꯦꯡꯉꯁꯤ, ꯃꯌꯥꯝꯁꯨ ꯌꯦꯡꯉꯣ꯫ ꯁꯤ ꯂꯨꯄꯥ 30ꯒꯤ ꯆꯥꯛꯁꯤꯒ ꯍꯋꯥꯏ ꯊꯣꯡꯕ, ꯁꯣꯌꯥꯕꯤꯟ ꯊꯣꯡꯕ, ꯑꯗꯨꯒ ꯌꯦꯡꯕꯤꯌꯨꯀꯣ ꯃꯌꯥꯝꯁꯨ꯫ ꯁꯤꯅ ꯑꯂꯨ ꯚꯖꯥ꯫ ꯄꯥꯄꯣꯔ ꯌꯥꯎꯗ꯭ꯔꯣ? ꯁꯤ ꯂꯥꯏꯁꯤꯡꯁꯦ ꯃꯈꯣꯡ ꯑꯍꯨꯝ ꯄꯥꯟꯕ ꯊꯧꯕ ꯀꯥꯡꯕꯨꯅꯤꯒꯨꯝꯕ꯫ ꯊꯣꯡꯉꯦ꯫ ꯅ ꯄꯥꯄꯔ꯫ ꯄꯥꯄꯔ ꯍꯥꯏꯕꯁꯤꯗꯤ ꯔꯥꯡꯗ ꯁꯨꯝ ꯀꯤꯜꯂꯤꯗꯅ꯫ ꯑꯩꯈꯣꯏꯅ ꯂꯨꯄꯥ 30ꯒꯤ ꯆꯥꯛ ꯆꯥꯔꯛꯄꯗꯨꯗꯤ ꯄꯥꯄꯣꯔ ꯊꯨꯒꯥꯏꯕ ꯄꯤꯔꯛꯏꯍꯦ꯫ ꯄꯥꯄꯣꯔ ꯑꯥꯗ ꯆꯥꯔꯨꯕꯗꯣ꯫ ꯃꯣꯏꯗꯤ ꯄꯥꯄꯣꯔ ꯃꯄꯨꯝ ꯄꯤ꯫ ꯑꯩꯅ ꯅꯍꯥꯟ ꯂꯨꯄꯥ 30ꯒꯤ ꯆꯥꯛ ꯆꯥꯔꯨꯕꯗꯨꯗꯤ ꯄꯥꯄꯣꯔ ꯊꯨꯒꯥꯏꯕ ꯄꯤ꯫ ꯑꯗꯨꯒ ꯁꯤꯒ ꯂꯩꯔꯦ꯫ ꯁꯤꯅ ꯀꯩꯅꯣ? ꯁꯤꯅ ꯀꯩ ꯏꯟꯖꯥꯡꯅꯣ ꯁꯦ? ꯁꯦ? ꯈꯖꯤꯡ ꯊꯣꯡꯕ꯫ ꯁꯤꯁꯨ ꯃꯣꯏꯁꯨ ꯂꯨꯄꯥ 30ꯔꯣ? ꯑꯗꯣ ꯁꯤꯗ ꯂꯩꯔꯦ ꯆꯠꯅꯤ꯫ ꯑꯩ ꯑꯗꯨꯝ ꯆꯥꯅꯤꯡꯕ ꯂꯣꯏꯔꯦ ꯃꯌꯥꯝꯁꯦ꯫ ꯑꯗꯨ ꯃꯣꯏꯁꯦ ꯐꯨꯜ ꯄ꯭ꯂꯦꯠ ꯆꯥꯕ ꯂꯨꯄꯥ 30ꯒꯤꯁꯤꯅ ꯀꯥꯟꯅꯩ꯫ ꯌꯦꯡꯒꯦ, ꯈꯖꯤꯡꯗꯣ ꯌꯦꯡꯒꯦ, ꯁꯤꯅ ꯑꯝꯇ ꯑꯣꯜꯂ ꯌꯦꯡꯒꯦ꯫ ꯁꯤꯅ ꯃꯣꯁꯣꯔꯤ ꯊꯣꯡꯕ꯫ ꯏꯃꯥ, ꯅꯍꯥꯟ ꯑꯩꯈꯣꯏ ꯆꯥꯔꯛꯄꯗꯣ ꯃꯣꯁꯣꯔꯤꯗꯣ ꯏꯁꯤꯡꯅ ꯑꯃꯨꯛꯇ ꯏꯔꯣꯏꯖꯥꯅꯤꯅꯦ꯫ ꯏꯔꯣꯝꯕ ꯊꯣꯡꯂꯦ꯫ ꯏꯔꯣꯝꯕ ꯑꯁꯤ꯫ ꯁꯤꯗꯣ ꯂꯧꯔꯣ, ꯏꯔꯣꯝꯕ꯫ ꯃꯣꯏꯁꯨ ꯆꯥꯏꯌꯦ꯫ ꯄ꯭ꯂꯦꯠ ꯑꯃ ꯄꯤꯅꯨ꯫ ꯑꯗꯨꯒ ꯁꯤꯗꯅ ꯂꯩꯔꯦ ꯅꯣꯡꯉꯥꯜꯂꯛꯄꯒꯤ ꯈꯦꯆꯤ ꯆꯥꯅꯤꯡꯕ ꯃꯤꯅꯀꯣ, ꯈꯦꯆꯤ ꯆꯥꯕꯒꯤ꯫ ꯑꯁ, ꯉꯁꯤꯗꯤ ꯃꯍꯤ ꯈꯔ ꯂꯥꯡꯉꯝꯃꯦ ꯄꯨꯡꯒꯣꯟꯁꯦ꯫ ꯁꯤꯅ ꯄꯥꯝꯕ ꯍꯦꯜꯂꯦ ꯃꯤꯅ ꯃꯍꯤ ꯂꯥꯡꯕꯁꯤꯅꯀꯣ꯫ ꯂꯨꯄꯥ 30 ꯆꯥꯛꯇ ꯈꯥꯕꯩ ꯀꯌꯥꯒ ꯍꯥꯞꯇꯣꯏꯕ? ꯈꯥꯕꯩ ꯑꯃꯗ ꯂꯨꯄꯥ 10? ꯅꯠꯇꯦ, ꯈꯥꯕꯩ ꯃꯔꯤꯗ ꯂꯨꯄꯥ ꯈꯥꯕꯩ ꯃꯔꯤ꯫ ꯈꯥꯕꯩ ꯃꯔꯤ ꯂꯨꯄꯥ 30꯫ ꯑꯂꯨ ꯄꯨꯖꯥꯁꯦ ꯍꯥꯎꯔꯝꯒꯗꯕ ꯃꯑꯣꯡ ꯃꯥꯜꯂꯦ꯫ ꯀꯩꯅꯣ, ꯂꯥꯏꯠꯁꯦ ꯂꯥꯛꯇꯦ꯫ ꯇꯥꯎꯟꯗꯅ ꯍꯦꯟꯅ ꯂꯥꯏꯠ ꯂꯥꯛꯇꯦ꯫ ꯑꯩꯈꯣꯏ ꯈꯨꯜꯂꯛꯇꯅ ꯍꯦꯟꯅ ꯂꯥꯏꯠ ꯂꯥꯛꯏ꯫ ꯁꯦꯝꯍꯧꯔꯦ ꯍꯥꯏꯔꯣ? ꯀꯥꯏꯗ? ꯑꯩ ꯎꯔꯛꯇꯦ꯫ ꯅꯪꯗꯣ ꯂꯤꯛꯃꯟꯗ꯭ꯔꯣ? ꯆꯥꯔꯒꯦ ꯍꯥꯏꯅ ꯈꯜꯂ ꯂꯥꯛꯏꯅꯤꯁꯦ ꯃꯥꯁꯦ꯫ ꯆꯥꯛꯁꯨ ꯆꯥꯎꯗꯅ ꯈꯦꯆꯤꯁꯤꯒ ꯁꯤꯒ ꯆꯥꯏ꯫ ꯃꯍꯥꯎ ꯊꯣꯛꯄ꯭ꯔꯣ? ꯍꯥꯎꯋꯦ, ꯁꯤꯅ ꯑꯩ ꯆꯥꯛ ꯆꯥꯅꯤꯡꯗꯦ꯫ ꯆꯥꯅꯤꯡꯕ꯭ꯔꯣ, ꯆꯥꯅꯣ? ꯕꯣꯔꯥ ꯄꯤꯔꯨꯔꯣ? ꯕꯣꯔꯥ ꯑꯃꯒ꯫ ꯃꯇꯧ ꯃꯥꯟꯅꯕ꯫ ꯃꯥꯏꯁꯦ ꯂꯨꯄꯥ ꯀꯌꯥꯒꯤꯅꯣ ꯅꯪꯒꯤꯗꯣ? 30ꯒꯤ꯫ 30ꯒꯤ꯫ ꯚꯤꯗꯤꯑꯣ ꯂꯧꯔꯒ ꯄꯩꯁꯥ ꯄꯤꯔꯝꯗꯕ꯭ꯔꯥ ꯈꯪꯗꯦ꯫ ꯂꯨꯄꯥ 10, 10 ꯇꯀꯥ, 10 ꯇꯀꯥ꯫ ꯌꯦꯟ ꯊꯣꯡꯕꯁꯨ, ꯉꯥ ꯊꯣꯡꯕꯁꯨ ꯑꯗꯨꯃꯥꯏꯅ ꯄꯥꯔꯁꯦꯜ ꯄꯤꯌꯦꯕꯀꯣ꯫ ꯁꯤ ꯂꯨꯄꯥ 500ꯒꯤꯅꯤ ꯍꯥꯏꯔꯦ꯫ 500ꯒꯤ ꯌꯦꯟ ꯊꯣꯡꯕ ꯁꯨꯃꯥꯏꯅ ꯂꯧꯕ ꯂꯥꯛꯄꯁꯤꯡꯁꯨ ꯄꯤ ꯃꯌꯥꯝ꯫ ꯑꯗꯨꯒ ꯅꯍꯥꯟ ꯑꯩꯒꯤ ꯀꯃꯦꯟꯇꯀꯣ ꯑꯦꯛꯖꯣꯁ ꯐꯦꯟ ꯄꯥꯜꯂꯨ ꯍꯥꯏꯕꯗꯣ, ꯑꯗꯨꯅ ꯑꯩ ꯅꯍꯥꯟ ꯎꯠꯂꯛꯈꯤꯕꯅꯦꯕꯀꯣ꯫ ꯑꯗꯨ ꯄꯥꯜꯂꯦ ꯁꯨꯃꯥꯏꯅ꯫ ꯑꯗꯨꯒ ꯃꯣꯏꯅ ꯌꯥꯝ ꯐꯖꯅ ꯇꯧꯔꯝꯃꯦꯀꯣ꯫ ꯅꯍꯥꯟꯒꯤꯗꯨꯗꯤ ꯑꯩ ꯂꯥꯡꯃꯟꯕꯗꯒꯤ ꯐꯖꯅ ꯂꯣꯏꯅ ꯌꯦꯡꯍꯟꯕ ꯉꯝꯍꯧꯗ꯭ꯔꯦꯕꯀꯣ꯫ ꯍꯥꯏꯗꯤ ꯑꯍꯥꯟꯕ ꯍꯧꯕ ꯅꯨꯃꯤꯠꯅꯤꯅꯅꯦ꯫ ꯁꯤꯁꯦ ꯑꯩꯁꯨ ꯃꯍꯥꯎ ꯌꯦꯡꯉꯒꯦ, ꯑꯗꯨꯗꯒꯤ ꯍꯥꯏꯔꯛꯀꯦ꯫ ꯌꯥꯝꯗꯤ ꯃꯆꯥ ꯆꯥꯔꯦ ꯁꯨꯃꯥꯏꯅ ꯑꯩꯈꯣꯏꯒꯤ ꯃꯩꯇꯩꯅ ꯁꯨꯃꯥꯏꯅ ꯐꯝꯕꯁꯦꯀꯣ꯫ ꯑꯗꯒꯤ ꯁ꯭ꯇꯦꯟꯁꯨ ꯑꯣꯏꯕꯅꯤꯅ ꯑꯗꯨꯝ ꯃꯤꯅ ꯆꯪꯉꯦꯕꯀꯣ꯫ ꯑꯗꯩ ꯒꯥꯔꯤ ꯁ꯭ꯇꯦꯟ ꯃꯅꯥꯛꯇꯅꯦꯕ ꯁꯤꯗ ꯂꯩꯁꯦ꯫ ꯁ꯭ꯇꯦꯟ, ꯁꯨꯃꯣ ꯁ꯭ꯇꯦꯟ, ꯑꯣꯇꯣ ꯁ꯭ꯇꯦꯟ ꯁꯤ ꯃꯅꯥꯛꯇꯅꯦꯕꯀꯣ꯫ ꯑꯩꯈꯣꯏ ꯆꯦꯗꯤ ꯆꯥꯕ ꯂꯣꯏꯈ꯭ꯔꯦ, ꯑꯗꯣ ꯑꯩꯗꯤ ꯁꯥꯃꯟꯗꯅ ꯆꯥꯕ ꯉꯝꯗ꯭ꯔꯦꯕꯀꯣ꯫ ꯑꯗꯣ ꯃꯣꯏ ꯆꯥꯕ ꯊꯛꯄ ꯂꯣꯏꯅ, ꯂꯣꯏꯅ ꯁꯦꯡꯅꯕ ꯈꯣꯠꯅꯕ ꯂꯣꯏꯔꯦ꯫ ꯉꯥꯏꯍꯥꯛꯇꯪ ꯐꯝꯃꯒ ꯑꯩꯈꯣꯏꯁꯨ ꯆꯠꯂꯅꯤ꯫ ꯁꯥꯁꯨ ꯌꯥꯝ ꯁꯥꯏ, ꯑꯗꯨꯒ ꯂꯥꯏꯠꯁꯦ ꯂꯩꯇꯕꯅꯤꯅꯅꯦ, ꯀꯔꯦꯟꯁꯦ ꯂꯩꯇꯕꯅꯤꯅ ꯁꯥꯊꯤꯅ ꯁꯥꯏꯌꯦꯕ꯫ ꯃꯣꯏ ꯂꯥꯏꯠ ꯁꯦꯝꯃꯤ ꯍꯥꯏꯌꯦꯕ꯫ ꯑꯗꯨ ꯄꯤꯛꯀ ꯄꯤꯛꯑꯦ꯫ ꯑꯗꯣ ꯒꯥꯔꯤ ꯒꯨꯔꯥꯅ ꯃꯌꯥꯝ ꯒꯣꯂꯥ ꯒꯣꯂꯥ ꯈꯣꯡꯗꯅ ꯃꯥꯒꯤ ꯃꯅꯤꯟ ꯃꯌꯥꯝꯁꯤꯅꯅꯦ ꯈꯖꯤꯛ ꯈꯔꯗꯤ ꯈꯨꯠꯁꯥ ꯅꯠꯇꯦ꯫ ꯃꯁꯤ ꯇꯩꯊꯣꯛꯅꯕꯅꯦꯕ꯫ ꯃꯍꯥꯎꯗꯣ ꯑꯩ ꯆꯥꯔꯒ ꯅꯍꯥꯟꯒꯤꯗꯨꯅ ꯈꯦꯆꯤ꯫ ꯑꯗꯣ ꯈꯦꯆꯤꯗꯤ ꯆꯥꯔꯔꯣꯏ, ꯆꯥꯅꯤꯡꯗꯦ, ꯌꯥꯝ ꯍꯩꯅꯗꯦꯕ꯫ ꯑꯗꯨ ꯁꯥꯒ ꯁꯥꯕꯅ ꯈꯦꯆꯤꯁꯦ ꯆꯥꯔꯔꯣꯏꯒꯦ꯫ ꯌꯦꯟ ꯊꯣꯡꯕ ꯑꯣꯏꯅ ꯆꯥꯒꯦ, ꯐ꯭ꯔꯤꯗ ꯆꯥꯕꯅꯤꯅ ꯌꯦꯟ ꯊꯣꯡꯕ ꯑꯣꯏꯅ ꯆꯥꯒꯦ꯫ ꯆꯥꯛꯀꯤ ꯂꯤꯁꯁꯦ ꯍꯥꯏꯖꯔꯒꯦ꯫ ꯆꯥꯛꯁꯦ ꯍꯥꯐ ꯄ꯭ꯂꯦꯠꯇ ꯂꯨꯄꯥ 30, ꯑꯗꯨꯒ ꯍꯥꯐ ꯍꯥꯏꯁꯦ ꯃꯤꯔꯥꯃꯤꯁꯅꯦꯕ, ꯉꯁꯥꯏꯒꯤ ꯍꯋꯥꯏ ꯊꯣꯡꯕ ꯁꯕꯖꯤꯗꯣ, ꯑꯗꯨꯒ ꯐꯨꯜ ꯄ꯭ꯂꯦꯠꯇ ꯂꯨꯄꯥ 50, ꯑꯗꯒꯤ ꯁꯥ ꯍꯥꯐ ꯄ꯭ꯂꯦꯠꯇ ꯂꯨꯄꯥ 50, ꯐꯨꯜ ꯄ꯭ꯂꯦꯠꯇ ꯂꯨꯄꯥ 100, ꯑꯗꯒꯤ ꯉꯥ ꯊꯣꯡꯕ ꯍꯥꯐꯇ ꯀꯌꯥꯅꯣ ꯈꯪꯗꯦ, ꯂꯨꯄꯥ 40꯫ चलो, चलो, जाके इलाज कराओ अपना। ꯑꯣ, ꯉꯥ ꯊꯣꯡꯕꯒꯤ ꯍꯥꯐ ꯂꯩꯇꯦ꯫ ꯉꯥ ꯊꯣꯡꯕꯗ ꯂꯨꯄꯥ 80꯫ ꯑꯗꯣ ꯉꯥꯗꯣ ꯄꯤꯁ ꯀꯌꯥꯝ ꯆꯥꯎꯕ ꯆꯥꯎꯗꯕꯗꯤ ꯑꯩ ꯈꯪꯗ꯭ꯔꯦ, ꯑꯗꯣ ꯑꯩ ꯆꯥꯔ ꯈꯪꯉꯛꯀꯦ꯫ ꯍꯣꯏꯕ, ꯆꯥꯛꯀ ꯊꯥꯔꯒꯅꯤꯗꯅꯀꯣ꯫ ꯉꯥ ꯊꯣꯡꯕꯒꯤ ꯄ꯭ꯂꯦꯠꯇ ꯂꯨꯄꯥ, ꯑꯣ, ꯄꯥꯔꯁꯦꯜ ꯇꯧꯕꯁꯨ ꯌꯥꯏꯑꯕ, ꯂꯨꯄꯥ 30꯫ ꯃꯇꯨꯝ ꯑꯃ ꯅꯠꯇ꯭ꯔꯥ? ꯃꯇꯨꯝꯒ ꯃꯍꯤ, ꯑꯗꯩꯗꯤ ꯑꯥꯂꯨ ꯀꯔꯤ ꯀꯔꯥꯗꯀꯣ꯫ ꯑꯅꯤꯃꯛ ꯄꯤ ꯆꯥꯕꯗꯅꯦ ꯑꯃ ꯆꯥꯔꯦ꯫ ꯇꯣꯏ ꯇꯣꯏ ꯂꯥꯛꯑꯣ ꯃꯌꯥꯝ, ꯌꯨꯝꯗ ꯆꯥꯛ ꯆꯥꯗꯣꯏ ꯁꯔꯨꯛꯁꯤꯒ ꯆꯥꯕꯅ ꯐꯩ꯫ ꯍꯥꯏꯗꯤ ꯁꯥꯕꯁꯤꯒ ꯑꯗꯨꯝ ꯃꯊꯦꯜ ꯃꯊꯦꯜꯗꯣ ꯑꯗꯨꯝ ꯀꯣꯏꯕ ꯂꯥꯛꯄ ꯑꯣꯏꯅ ꯅꯨꯡꯊꯤꯟꯒꯨꯝꯕ ꯂꯥꯛꯑꯁꯨ ꯑꯗꯨꯝ ꯐꯪꯒꯅꯤ꯫ ꯑꯗꯣ ꯑꯌꯨꯛ ꯄꯨꯡ ꯀꯌꯥꯗꯩ ꯍꯥꯡꯒꯦ ꯗꯨꯀꯥꯟ? 6:30, 6:30, 7ꯇꯒꯤ ꯅꯨꯡꯗꯥꯡꯒꯤ ꯄꯨꯡ 8꯫ ꯄꯨꯡ 5 ꯐꯥꯎ ꯁꯟꯗꯥꯒꯤ꯫ ꯁꯟꯗꯥꯏ ꯄꯨꯡ 5 ꯐꯥꯎ꯫ ꯍꯣꯏꯅꯦ, ꯌꯥꯝ ꯀꯨꯏꯅ ꯍꯥꯡꯉꯁꯨ ꯀꯩꯅꯣ ꯃꯑꯣꯡ ꯆꯥꯗꯦꯗꯅꯀꯣ꯫ ꯁꯟꯗꯥꯏ ꯄꯨꯡ 5 ꯐꯥꯎ, ꯅꯣꯡꯉꯥꯜꯂꯕ ꯄꯨꯡ 7ꯇꯒꯤ ꯁꯟꯗꯥꯏ ꯄꯨꯡ 5 ꯐꯥꯎ ꯑꯗꯨꯝ ꯐꯪꯒꯅꯤꯕꯀꯣ꯫ ꯑꯗꯣ ꯃꯌꯥꯝꯅꯁꯨ ꯑꯗꯨꯝ ꯄꯥꯔꯁꯦꯜ ꯂꯧꯕꯤꯕ ꯌꯥꯒꯅꯤ꯫ ꯑꯗꯣ ꯑꯩ ꯍꯧꯖꯤꯛꯁꯦ ꯁꯥꯒ ꯁꯥꯕꯅꯦ, ꯑꯩꯈꯣꯏ ꯁꯤ ꯆꯥꯊꯣꯛꯂꯣꯏꯔꯃꯤꯅ ꯃꯥ ꯄꯩꯁꯥ ꯄꯤꯔꯣꯏꯗꯕꯒꯤꯅ ꯃꯥꯒꯤ ꯆꯥꯐꯝ ꯊꯣꯛꯄ ꯆꯥꯔꯦ, ꯑꯗꯨꯒ ꯃꯥꯒꯤ ꯀꯣꯟꯗꯣ ꯃꯥ ꯐꯦꯡꯗꯣꯛꯆꯔꯦ, ꯃꯔꯝꯗꯤ ꯄꯩꯁꯥ ꯊꯧꯔꯛꯇꯅꯕ ꯍꯥꯏꯅꯀꯣ꯫ ꯑꯁꯤꯅꯤ ꯃꯌꯥꯝ꯫ ꯑꯣ, ꯐꯔꯦ, ꯐꯔꯦ, ꯑꯗꯨꯒ ꯑꯗ ꯄꯣꯠꯇꯣ ꯌꯥꯝꯅ ꯂꯥꯛꯄꯒꯤꯅ꯫ ꯃꯥ ꯄꯩꯁꯥ ꯃꯁꯥꯅ ꯈꯪꯖꯩ, ꯃꯥ ꯆꯥ ꯂꯣꯏꯔ ꯄꯩꯁꯥ ꯄꯤꯔꯣꯏꯗꯕꯅꯦ꯫ ꯑꯗꯣ ꯄꯤꯒꯗꯕ ꯑꯣꯏꯕꯅꯤ, ꯂꯦꯝꯅ ꯆꯥꯅꯤ꯫ ꯄꯤꯗ꯭ꯔꯁꯨ ꯌꯥꯏ, ꯁꯣꯜꯂꯒ ꯆꯥꯕꯁꯨ ꯌꯥꯏꯀꯣ꯫ ꯁꯤꯁꯤꯒ ꯑꯩ ꯌꯦꯟ ꯊꯣꯡꯕ ꯈꯔ ꯁꯣꯜꯂ ꯆꯥꯅꯤ꯫ ꯑꯗꯨꯒꯤ ꯆꯥꯒꯅꯨ꯫ ꯍꯣꯇꯦꯜꯗ ꯆꯠꯂ ꯁꯣꯜꯂ ꯆꯥꯏ ꯍꯥꯏꯕꯁꯦ꯫ ꯑꯗꯣ ꯁꯣꯜꯂꯒꯁꯨ ꯆꯥꯗꯣꯏꯅꯦ ꯑꯩꯗꯤ ꯉꯁꯤ꯫ ꯑꯗꯣ ꯂꯣꯏꯅ ꯃꯍꯥꯎ ꯇꯪꯗꯣꯏꯅꯤꯀꯣ꯫ ꯑꯗꯣ ꯑꯩꯒꯤ ꯄ꯭ꯂꯦꯠꯇꯣ ꯁꯦꯝꯃꯛꯑꯒꯦ꯫ ꯍꯥꯎꯋꯦ ꯍꯥꯏ ꯍꯥꯎꯇꯦꯗꯣ ꯃꯌꯥꯝꯗ ꯈꯪꯍꯜꯂꯛꯀꯦ꯫ ꯆꯥꯕ ꯌꯥꯏ ꯌꯥꯗꯦꯗꯣ꯫ ꯇꯧꯔꯁꯤ ꯅꯠꯇ꯭ꯔꯥ? ꯄ꯭ꯂꯦꯠ ꯁꯦꯝꯕ ꯍꯧꯔꯒꯦ꯫ ꯑꯩ ꯁꯦꯝꯕꯤꯌꯨꯔꯣ? ꯍꯥ? ꯑꯩ ꯁꯦꯝꯕꯤꯌꯨꯔꯣ? ꯌꯥꯝ ꯍꯥꯞꯀꯅꯨ, ꯈꯤꯇꯪ ꯈꯤꯇꯪꯗ ꯍꯥꯞꯄꯨ꯫ ꯀꯩ ꯆꯥꯗꯣꯏꯅꯣ? ꯆꯥꯛ? ꯄꯨꯝꯅꯃꯛ ꯆꯥꯒꯦ꯫ ꯆꯥꯛ꯫ ꯑꯩ ꯈꯦꯆꯤ ꯆꯥꯔꯣꯏ꯫ ꯄꯩꯁꯥ ꯄꯤꯔꯣꯏꯗꯕꯅꯤꯅ ꯌꯥꯝ ꯆꯥꯕ ꯏꯀꯥꯏꯖꯩꯌꯦꯕꯀꯣ, ꯑꯗꯨꯅ ꯃꯍꯥꯎ ꯌꯦꯡꯕꯩ ꯈꯤꯇꯪ ꯈꯤꯇꯪ ꯆꯥꯏ꯫ ꯆꯥꯔꯤꯌꯦ, ꯑꯣꯏꯃꯥ꯫ ꯆꯥꯔꯦ, ꯆꯥꯔꯦ꯫ ꯍꯣꯔꯦꯟ ꯑꯩ ꯀꯣꯟ ꯐꯦꯡꯉꯨ ꯀꯥꯏꯗꯤ ꯀꯣꯟ ꯐꯦꯡꯕ ꯉꯝꯃꯣꯏꯀꯣ꯫ ꯅꯪ ꯃꯆꯤ ꯃꯆꯤꯗ ꯍꯥꯞꯄꯁꯨ ꯌꯥꯅꯤꯌꯦ, ꯅꯪ ꯇꯦꯡꯀꯣꯠ ꯃꯥꯡꯗꯣꯛꯇ꯭ꯔꯁꯨ꯫ ꯅꯪꯒꯤꯗꯣ ꯐꯖꯅ ꯇꯧꯕꯤꯔꯣ꯫ ꯁꯖꯥꯏꯕꯤꯔꯛꯀꯦ, ꯑꯩ ꯆꯥꯕꯩꯗꯃꯛꯇ ꯁꯖꯥꯏꯕꯤꯗꯣꯏꯅꯤꯁꯦ꯫ ꯐꯦꯡꯗꯣꯏꯁꯦ ꯅꯆꯦꯅ ꯐꯦꯡꯗꯣꯏꯅꯤꯅ ꯑꯩꯅ ꯑꯗꯩ ꯅꯥꯟꯊꯣꯛꯄ ꯁꯦꯝꯗꯣꯔꯤꯃꯦ ꯑꯩꯒꯤ꯫ ꯒꯨꯟꯖꯥ ꯅꯥꯟꯊꯣꯛꯑꯦ ꯁꯣꯝꯗ ꯑꯩꯒꯤ꯫ ꯒꯨꯟꯖꯥ ꯁꯦꯝꯕꯤꯒꯦ ꯍꯥꯟꯅ꯫ ꯑꯩꯈꯣꯏ ꯃꯩꯇꯩ ꯃꯆꯥꯅ ꯇꯥꯛꯏꯃꯤꯀꯣ, ꯑꯗꯨꯅ ꯃꯥꯁꯦ ꯒꯨꯟꯖꯥ ꯇꯧꯅ ꯈꯨꯗꯩꯒ ꯐꯖꯅ ꯇꯧꯔꯒ ꯐꯝꯕ ꯗꯨꯀꯥꯟꯅꯦꯕꯀꯣ ꯃꯌꯥꯝꯒ꯫ ꯁꯤ ꯀꯔꯤꯝꯇ ꯆꯤꯡꯅꯕꯤꯒꯅꯣ, ꯑꯩꯈꯣꯏꯒꯤ ꯌꯥꯝ ꯂꯨꯅ ꯅꯥꯟꯅ ꯐꯝꯖꯔꯤ ꯃꯥꯏꯁꯦ꯫ ꯈꯨꯗꯩ ꯑꯆꯧꯕ ꯁꯥꯡ ꯃꯌꯨꯝꯗꯐꯥꯎ ꯁꯦꯠꯇꯕ ꯈꯨꯗꯩꯅꯦꯕꯀꯣ꯫ ꯑꯗꯣ ꯃꯥ ꯍꯧꯖꯤꯛ ꯗꯨꯀꯥꯟ ꯍꯥꯡꯕꯗꯩ ꯈꯨꯗꯩꯒ ꯁꯦꯠꯇꯅ, ꯂꯨꯒꯨꯟꯒ ꯊꯥꯡꯗꯅ ꯌꯥꯝ ꯀꯟꯅ ꯍꯣꯠꯅꯔꯦꯕꯀꯣ꯫ ꯌꯥꯔꯦ, ꯌꯥꯔꯦ! ꯈꯥꯕꯩ ꯑꯃꯃꯝꯇꯪ꯫ ꯕꯣꯔꯥꯒ ꯆꯥꯅꯤꯡꯗꯦꯅꯦ ꯁꯥꯕꯁꯤꯗ꯫ ꯆꯥꯔꯒꯦ, ꯑꯗꯨꯁꯨ ꯃꯍꯥꯎ ꯌꯦꯡꯉꯒꯦ꯫ ꯁꯤꯅ ꯁꯣꯌꯥꯕꯤꯟ ꯊꯣꯡꯕꯗꯤ ꯄꯥꯝꯖꯩ, ꯑꯗꯨꯁꯨ ꯈꯥꯕꯩ ꯑꯃꯃꯝꯗꯤ ꯍꯦꯟꯒꯅꯤ꯫ ꯌꯥꯔꯦ꯫ ꯑꯩꯅ ꯆꯥꯅꯤꯡꯗꯕꯩꯅꯤꯀꯣ, ꯃꯣꯏꯅꯗꯤ ꯆꯥꯎ ꯍꯥꯏꯕꯅꯤ ꯂꯣꯏꯅ꯫ ꯀꯩꯅꯣ, ꯑꯂꯨ ꯕꯖꯥ, ꯑꯂꯨ ꯕꯖꯥ ꯆꯥꯅꯤꯡꯉꯤ꯫ ꯁꯥꯏꯗ ꯊꯝꯃꯣ꯫ ꯑꯗꯨꯅ ꯂꯨꯄꯥ ꯀꯌꯥ? ꯄꯦꯇꯤꯗꯨꯅ? ꯄꯦꯇꯤ ꯄ꯭ꯂꯦꯠꯇ ꯂꯨꯄꯥ 20꯫ ꯌꯥꯔꯦ, ꯌꯥꯔꯦ, ꯅꯪ ꯌꯥꯔꯦ, ꯌꯥꯔꯦ, ꯌꯥꯔꯦ꯫ ꯃꯊꯦꯜꯁꯦ ꯌꯥꯝꯃꯒ ꯑꯩ ꯆꯥꯕ ꯉꯝꯗꯦ ꯍꯥꯏꯕ, ꯑꯗꯨꯅ ꯈꯤꯇꯪ ꯈꯥꯂꯤ ꯕꯁ꯫ ꯁꯤꯅ ꯑꯂꯨꯒ ꯇꯣꯃꯦꯇꯣꯒ ꯏꯔꯣꯟꯕꯅꯤ꯫ ꯃꯣꯔꯣꯛ ꯁꯥꯍꯟꯕ꯭ꯔꯣ? ꯃꯣꯔꯣꯛ ꯈꯔ ꯃꯍꯤ ꯍꯧꯍꯟꯒꯗꯕ꯫ ꯌꯥꯔꯦ, ꯌꯥꯔꯦ꯫ ꯅꯠꯇꯦ, ꯃꯆꯤꯗ ꯈꯔ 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 ꯆꯥꯕꯅꯤꯅ꯫ ꯄꯨꯝꯒꯅꯤꯀꯣ, ꯐ꯭ꯔꯤꯖ ꯍꯥꯞꯆꯤꯜꯂꯨ ꯅꯅꯥꯎ ꯏꯔꯣꯟꯕꯗꯣ꯫ ꯐ꯭ꯔꯤꯖ ꯍꯥꯞꯆꯤꯜꯂꯨꯅꯦ ꯏꯔꯣꯟꯕꯁꯤꯗꯤ꯫ ꯁꯤ ꯀꯔꯤ ꯋꯥꯠꯂꯤ? ꯌꯦꯟ ꯃꯍꯤ ꯊꯣꯡꯉꯦ꯫ ꯑꯗꯨ ꯇꯧꯔ ꯍꯥꯞꯄꯤꯌꯨ꯫ ꯌꯦꯟ ꯃꯇꯨꯝ ꯑꯝꯇ ꯍꯦꯜꯂꯣꯏ ꯍꯥꯏꯔꯤ ꯐ꯭ꯔꯤꯗ ꯆꯥꯕꯒꯤ꯫ ꯑꯗꯣ ꯑꯩꯗꯤ ꯃꯇꯨꯝ ꯆꯥꯒꯟꯗꯦ, ꯃꯔꯨ ꯃꯔꯥꯡ ꯌꯥꯝ ꯆꯥꯖꯅꯤꯡꯉꯦꯕꯀꯣ꯫ ꯌꯥꯔꯦ, ꯌꯥꯔꯦ꯫ ꯃꯔꯨ ꯃꯔꯥꯡ ꯂꯧꯕꯤꯌꯨꯅꯦ ꯑꯩꯗꯤ꯫ ꯃꯉꯥ꯫ ꯃꯀꯨꯒꯨꯝꯕ꯫ ꯃꯤꯅ ꯆꯥꯅꯤꯡꯗꯕ ꯄꯣꯠꯇꯣ꯫ ꯌꯥꯔꯦ, ꯂꯣꯁ ꯆꯥꯅꯤ ꯅꯣꯏ꯫ ꯌꯥꯔꯦ꯫ ꯉꯥ ꯊꯣꯡꯕ ꯋꯥꯠꯂꯤꯌꯦ꯫ ꯉꯥ ꯊꯣꯡꯕꯗꯤ ꯃꯇꯨꯝ ꯄꯤꯔꯛꯑꯦ꯫ ꯃꯇꯨꯝ ꯉꯥꯒ ꯆꯥꯔꯣꯏ, ꯊꯥꯗꯤ ꯃꯍꯤꯗꯨꯇ ꯆꯥꯒꯦ꯫ ꯌꯦꯡꯉꯨꯁꯦ, ꯃꯇꯨꯝ ꯄꯤꯔꯣꯏ ꯍꯥꯏꯔꯤ꯫ ꯄꯩꯁꯥꯅ ꯄꯤꯔꯝ ꯆꯥꯔꯝꯃꯗꯤ ꯃꯇꯨꯝ ꯐꯪꯗꯣꯏ꯫ ꯃꯥ ꯈꯪꯗꯤ ꯈꯪꯉꯤ꯫ ꯁꯤꯗ ꯂꯩꯔꯦ꯫ ꯉꯥ ꯊꯣꯡꯕ꯫ ꯌꯥꯔꯦ, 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 ꯃꯍꯥꯎ ꯇꯜꯂꯦ꯫ ꯅꯪ ꯁꯨꯝꯖꯤ ꯂꯩꯇ꯭ꯔꯣ? ꯑꯩꯒꯤ ꯊꯥꯂꯤ ꯂꯣꯏꯔꯦ ꯍꯧꯖꯤꯛ꯫ ꯃꯌꯥꯝ ꯌꯦꯡꯉꯣꯁꯦ, ꯑꯩꯁꯦ ꯂꯨꯄꯥ ꯀꯌꯥꯅꯣ ꯍꯥꯏ? ꯁꯤ ꯐ꯭ꯔꯤꯒꯤꯅꯤꯀꯣ꯫ ꯃꯌꯥꯝꯁꯨ ꯑꯗꯨꯝ ꯆꯥꯕ ꯐꯪꯒꯅꯤ ꯅꯣꯡ ꯐꯥꯗꯣꯛꯁꯨ꯫ ꯄꯩꯁꯥ ꯌꯥꯎꯗꯦ ꯍꯥꯏꯗꯤ ꯃꯣꯏ ꯐ꯭ꯔꯤꯗ ꯄꯤꯖꯩꯌꯦꯕꯀꯣ꯫ ꯑꯂꯨ ꯕꯖꯥ ꯂꯩꯔꯦ, ꯑꯗꯨꯒ ꯌꯦꯟ ꯊꯣꯡꯕ ꯂꯩꯔꯦ, ꯈꯩꯖꯤꯡ ꯊꯣꯡꯕ ꯂꯩꯔꯦ꯫ ꯑꯩꯅ ꯈꯩꯖꯤꯡ ꯊꯣꯡꯕꯁꯦ ꯌꯥꯝ ꯆꯥꯅꯤꯡꯉꯦ, ꯈꯤꯇꯪꯗ ꯂꯧꯔꯛꯏꯅꯦꯕꯀꯣ꯫ ꯁꯣꯌꯥꯕꯤꯟ ꯊꯣꯡꯕ ꯂꯩꯔꯦ, ꯔꯧ ꯊꯣꯡꯕ ꯂꯩꯔꯦ, ꯍꯋꯥꯏ ꯊꯣꯡꯕ ꯂꯩꯔꯦ, ꯄꯥꯄꯔ ꯂꯩꯔꯦ, ꯕꯣꯔꯥ ꯂꯩꯔꯦ, ꯏꯔꯣꯟꯕ ꯂꯩꯔꯦꯀꯣ꯫ ꯁꯦ ꯆꯠꯅꯤ ꯍꯥꯄꯛꯀꯅꯤ ꯑꯩꯁꯨ꯫ ꯆꯠꯅꯤ ꯌꯥꯝ ꯆꯥꯖꯅꯤꯡꯉꯤ꯫ ꯁꯤꯅꯤ ꯃꯌꯥꯝ꯫ ꯑꯗꯨꯒ ꯑꯩꯁꯦ ꯐꯣꯇꯣ ꯑꯃꯗꯤ ꯂꯧꯅꯤꯡꯉꯦꯕꯀꯣ, ꯌꯥꯝ ꯐꯖꯩ꯫ ꯁꯤ ꯍꯥꯎꯒꯗ꯭ꯔꯥ ꯃꯥꯟꯗ꯭ꯔꯥ ꯌꯦꯡꯉꯨ꯫ ꯁꯨꯃꯥꯏꯅ ꯑꯩ ꯃꯄꯥꯟ ꯊꯣꯛꯂꯒ ꯆꯥꯕꯁꯦ ꯌꯥꯝ ꯅꯨꯡꯉꯥꯏꯖꯩꯌꯦꯕꯀꯣ꯫ ꯁꯦ ꯑꯗꯨꯗꯤ ꯑꯩ ꯆꯥꯔꯒꯦ꯫ ꯑꯗꯣ ꯑꯩꯒꯤ ꯍꯧꯖꯤꯛ ꯂꯣꯏꯔꯦ꯫ ꯑꯩ ꯇꯤꯜꯍꯧꯗꯤ ꯆꯥꯔꯣꯏ, ꯇꯤꯜꯍꯧꯁꯦ ꯂꯧꯊꯣꯛꯆꯈ꯭ꯔꯒꯦ꯫ ꯑꯩ ꯂꯨꯄꯥ 10ꯒꯤ ꯈꯦꯆꯤ ꯆꯥꯕꯩꯗꯃꯛꯇ ꯀꯣꯟ ꯀꯌꯥꯝ ꯌꯥꯝ ꯐꯦꯡꯉꯤꯅꯣ ꯌꯦꯡꯉꯨ ꯈꯟꯖꯧ꯫ ꯑꯩ ꯁꯨꯃꯥꯏꯅ ꯆꯥꯗꯦ, ꯑꯩꯉꯣꯟꯗ ꯆꯐꯨ ꯀꯥꯡ ꯐꯦꯡꯉꯨ ꯍꯥꯏꯔꯛꯄꯩ ꯋꯥꯔꯤ ꯂꯩ꯫ ꯃꯣꯏꯅꯗꯤ ꯍꯥꯏꯖꯄꯣꯠꯇꯦ, ꯃꯥ ꯑꯗꯨꯝ ꯏꯀꯥꯏ ꯈꯥꯡꯉꯣꯏ ꯐꯦꯡꯗꯣꯛꯆꯔꯦ ꯍꯥꯏꯕ ꯃꯥꯏ ꯀꯣꯜ ꯂꯤꯛ ꯄꯨꯝꯅꯃꯛ꯫ ꯃꯌꯥꯝꯁꯨ ꯄꯩꯁꯥ ꯂꯩꯇ꯭ꯔꯗꯤ ꯆꯥꯛ ꯆꯥꯔ ꯁꯨꯃꯥꯏꯅ ꯀꯣꯟ ꯐꯦꯡꯉꯒ ꯃꯣꯏ ꯀꯣꯛꯅꯩꯌꯦꯕꯀꯣ꯫ ꯑꯗꯨꯃꯥꯏꯅ ꯂꯥꯛꯄꯤꯌꯨ꯫ ꯑꯗꯨꯝ ꯆꯥꯗꯤ ꯆꯥꯅꯤꯡꯕ, ꯄꯩꯁꯥꯗꯤ ꯂꯩꯇꯕ ꯃꯌꯥꯝ ꯑꯃ ꯌꯥꯎꯋꯤꯗꯅꯀꯣ꯫ ꯍꯥꯏꯗꯤ ꯄꯩꯁꯥ ꯂꯩꯔꯁꯨ ꯄꯣꯡꯁꯥꯗ ꯀꯣꯟ ꯑꯃꯅꯤꯒ ꯐꯦꯡꯗꯣꯛꯈꯤꯕꯅ ꯐꯩꯗꯅ꯫ ꯊꯝꯃꯒꯦ꯫ ꯑꯗꯣ ꯃꯌꯥꯝꯁꯨꯀꯣ, ꯑꯩꯅ ꯍꯥꯏꯅꯤꯡꯕ ꯑꯃ, ꯀꯔꯤꯒꯨꯝꯕ ꯅꯣꯡ ꯐꯥꯗꯣꯛ ꯂꯥꯂꯥꯗ ꯂꯥꯛꯄ ꯃꯇꯝꯗꯀꯣ, ꯁꯤꯗ ꯑꯗꯨꯝ ꯆꯪꯉꯛꯑꯣ꯫ ꯆꯪꯉꯛꯄ ꯃꯇꯝꯗ ꯈꯨꯠꯇ ꯄꯩꯁꯥ ꯌꯥꯎꯗ꯭ꯔꯒꯁꯨ ꯒꯥꯔꯤ ꯚꯔꯥ ꯈꯛꯇꯗꯤ, ꯑꯩꯈꯣꯏ ꯒꯥꯔꯤ ꯚꯔꯥꯁꯦ ꯍꯪꯒꯠ ꯍꯟꯗ ꯂꯨꯄꯥ 20ꯅꯤꯗꯅ, 40ꯅꯤꯗꯅꯀꯣ, 40ꯗꯣ ꯈꯥꯏꯗꯣꯛꯑꯒ ꯁꯣꯝꯗ ꯄꯩꯁꯥ ꯂꯦꯝꯍꯧꯗꯕ ꯇꯥꯔꯒꯁꯨ, ꯆꯥꯛꯁꯤ ꯂꯥꯝꯕ, ꯑꯩꯈꯣꯏꯒꯤ ꯑꯗꯨꯝ ꯆꯥꯅꯤꯡ ꯊꯛꯅꯤꯡꯕ ꯐꯥꯎꯋꯤꯗꯅ, ꯑꯗꯨꯝ ꯑꯩꯈꯣꯏꯒꯤ ꯗꯨꯀꯥꯟꯁꯤꯗ ꯆꯪꯉꯛꯑꯒ ꯑꯗꯨꯝ ꯆꯥꯕ ꯌꯥꯅꯤ꯫ ꯑꯗꯨꯝ ꯃꯣꯏ ꯏꯟꯁꯇꯣꯜꯃꯦꯟꯗꯁꯨ ꯄꯤꯖꯩ ꯍꯥꯏꯌꯦꯕꯀꯣ, EMIꯗ꯫ ꯉꯁꯥꯏ ꯏꯁꯩꯗꯣ ꯊꯥꯕꯠꯂꯣ, ꯑꯩ ꯁꯣꯝꯗ꯫ ꯑꯗꯣ ꯏꯟꯁꯇꯣꯜꯃꯦꯟ ꯇꯧꯔꯒ ꯑꯗꯨꯝ ꯁꯣꯠꯂꯒꯁꯨ ꯆꯥꯕ ꯌꯥꯏꯑꯕꯀꯣ꯫ ꯏꯟꯁꯇꯣꯜꯃꯦꯟꯁꯦ ꯂꯨꯄꯥ 30ꯒꯤ ꯆꯥꯡ ꯆꯥ ꯇꯥꯔꯗꯤ ꯅꯣꯡꯃꯒꯤ ꯂꯨꯄꯥ 10 10 ꯇꯧꯅ ꯄꯤꯗꯣꯏꯕꯀꯣ꯫ ꯁꯤꯡꯗꯣꯏꯕ ꯑꯃ ꯑꯣꯟꯂꯥꯏꯟꯁꯨ ꯇꯧꯕ ꯌꯥꯏ, ꯅꯣꯡꯃꯒꯤ ꯂꯨꯄꯥ 10 10 ꯇꯧꯅ ꯁꯨꯝ ꯊꯤꯕ ꯌꯥꯅꯤ ꯏꯟꯁꯇꯣꯜꯃꯦꯟꯗ꯫ ꯑꯗꯣ ꯑꯩꯈꯣꯏ ꯏꯌꯥꯝꯕ ꯑꯃꯁꯨ ꯂꯥꯛꯑꯦ ꯆꯥꯕꯒꯤ, ꯅꯠꯇ꯭ꯔꯥ? ꯃꯥꯁꯨ ꯂꯨꯄꯥ 30ꯒꯤ ꯆꯥꯛ ꯆꯥꯕ ꯂꯥꯛꯏꯅꯦꯕꯀꯣ꯫ ꯀꯩꯗꯤ ꯍꯥꯟꯅ ꯍꯧꯁꯤꯒꯦ ꯈꯪꯗ꯭ꯔꯦ꯫ ꯉꯥꯏꯈꯣ, ꯑꯝꯇ ꯀꯔꯝꯕꯅꯣ? ꯌꯦꯟꯗꯩ ꯍꯥꯟꯅ ꯍꯧꯒꯦ꯫ ꯌꯦꯟ, ꯌꯦꯟ, ꯌꯦꯟ꯫ ꯋꯥꯎ, ꯑꯃꯨꯛ ꯇꯩꯁꯤꯟꯒꯦ, ꯅꯨꯡꯁꯤꯕꯅ꯫ ꯁꯤꯗꯤ ꯌꯦꯡꯉꯣ, ꯅꯨꯡꯁꯤꯕꯅ ꯌꯦꯡꯉꯣꯁꯦ꯫ ꯅꯃꯥ ꯅꯪꯒ꯫ ꯅꯃꯥꯒ ꯅꯪꯒ ꯆꯠꯄ ꯌꯥꯗꯦ꯫ ꯑꯩꯅ ꯑꯃꯨꯛ ꯍꯟꯕꯤꯔꯝꯃꯤꯅꯦ꯫ ꯄꯣꯠ ꯃꯣꯏꯒꯤ ꯁ꯭ꯇꯥꯏꯜꯁꯦ ꯃꯥꯟꯗꯦꯕ꯫ ꯂꯣꯏ ꯃꯤꯁꯦ ꯂꯥꯛꯑꯗꯤ ꯄꯦꯁꯦꯟꯖꯔꯁꯦ ꯀꯥꯔꯝꯗꯥꯏꯗ ꯍꯪꯉꯤ꯫ ꯆꯥꯛ ꯆꯥꯔꯕ? ꯍꯪꯗꯣꯏ ꯌꯦꯡꯉꯣ ꯑꯗꯨꯅ꯫ ꯍꯥ? ꯑꯃꯨꯛꯇ ꯍꯪꯗꯣꯏ ꯌꯦꯡꯉꯣ꯫ ꯅꯪ ꯆꯥꯔꯕ? ꯅꯪ ꯆꯥꯔꯕ? ꯅꯪ ꯆꯥꯔꯕ? ꯌꯦꯟ ꯊꯣꯡꯕ ꯍꯥꯎꯋꯦ꯫ ꯂꯩꯇꯕꯩ ꯍꯧꯅꯕꯤ꯫ ꯀꯣꯟ ꯐꯦꯡꯉ ꯈꯥꯡꯉꯦ꯫ ꯁꯤ ꯄꯩꯁꯥꯁꯦ ꯁꯤꯡꯗꯣꯏꯅꯦꯕ꯫ ꯍꯥꯏꯗꯤ ꯉꯁꯥꯏ ꯆꯥꯈꯤꯕ ꯃꯌꯥꯝꯗꯣ ꯆꯥꯔꯝꯗꯥꯏꯗ ꯌꯥꯝ ꯍꯥꯎꯔꯦ꯫ ꯍꯧꯖꯤꯛ ꯑꯩ ꯀꯞꯇꯣꯔꯦ ꯀꯣꯟ ꯐꯦꯡꯕꯗ꯫ ꯌꯥꯔꯦ꯫ ꯑꯩꯈꯣꯏ ꯆꯥꯛꯁꯦ ꯑꯣꯛꯅꯗ꯭ꯔꯦꯕꯀꯣ, ꯑꯗꯨꯅ ꯑꯃꯨꯛꯀ ꯑꯃꯨꯛ ꯊꯣꯡꯉꯦ ꯆꯥꯛꯁꯦ ꯂꯩꯍꯧꯗꯅ꯫ ꯍꯧꯖꯤꯛ ꯑꯃꯨꯛ ꯆꯥꯛ ꯀꯥꯝꯕ ꯂꯣꯏꯔꯦꯀꯣ, ꯆꯥꯛꯁꯦ ꯀꯥꯝ ꯂꯣꯏꯔꯦ, ꯑꯩꯁꯨ ꯆꯥꯕ ꯂꯣꯏꯔꯦ꯫ ꯁꯤꯒꯤ ꯑꯃꯨꯛꯀ ꯑꯃꯨꯛ ꯃꯤ ꯂꯥꯛꯄꯒꯤꯅꯦꯕ ꯈꯟꯅꯔꯤꯁꯦ꯫ ꯑꯩꯗꯤ ꯆꯥꯛ ꯆꯥꯕ ꯂꯣꯏꯔꯦ꯫ ꯍꯣꯇꯦꯜ ꯐꯝꯕꯁꯤꯁꯨ ꯅꯨꯡꯉꯥꯏꯕꯅꯤ꯫ ꯂꯨꯄꯥ 50ꯒꯤ ꯌꯦꯟ ꯂꯧꯕ ꯂꯥꯛꯏꯅꯦꯕꯀꯣ꯫ ꯑꯗꯨ ꯃꯥ ꯀꯔꯤ ꯍꯥꯞꯇꯣꯏꯅꯣ ꯈꯪꯗꯦ꯫ ꯑꯩꯈꯣꯏ ꯆꯥꯕ ꯂꯥꯛꯏꯅꯦ꯫ ꯃꯤꯝ ꯊꯥꯕꯜ ꯃꯅꯝ ꯅꯝꯃꯦ ꯍꯥꯏꯔꯤ ꯃꯁꯛꯁꯦ꯫ ꯅꯍꯥꯟ ꯁꯤꯗ ꯇ꯭ꯔꯦꯚꯦꯂꯔ ꯅꯨꯄꯤ ꯑꯃ ꯇꯣꯡꯉꯤ ꯈꯪꯉꯕ? ꯑꯩ ꯀꯟꯅ ꯄꯨꯛꯀ ꯊꯥꯡꯒꯠꯇꯅ ꯍꯨꯃꯥꯡ ꯍꯧꯒꯠꯂꯤ ꯈꯪꯉꯕ? ꯑꯩ ꯅꯨꯄꯤꯗꯣ ꯑꯍꯥꯟꯕ ꯌꯦꯡꯉꯝꯃꯦ, ꯃꯥ ꯐꯨꯔꯤꯠ ꯊꯥꯡꯒꯠꯂꯒ ꯈꯣꯠꯄꯗꯣ꯫ ꯑꯩ ꯎꯗꯦꯕ ꯈꯪꯉꯕ? ꯅꯨꯄꯤꯗꯣ ꯂꯩꯊꯣꯛꯈ꯭ꯔꯦꯕ ꯈꯪꯉꯕ? ꯏꯀꯥꯏꯕꯅ ꯉꯝꯃꯤꯁꯦ ꯑꯉꯥꯡꯁꯦ ꯅꯨꯡꯉꯥꯏꯇꯦ꯫ ꯅꯧꯅ ꯍꯣꯇꯦꯜ ꯍꯥꯡꯕꯗ꯫ ꯑꯗꯨꯒ ꯍꯧꯖꯤꯛ ꯑꯃꯨꯛ ꯂꯩꯔꯦ꯫ ꯄꯥꯄꯣꯔ ꯍꯧꯗꯣꯔꯦꯀꯣ꯫ ꯄꯥꯄꯣꯔ ꯂꯩꯇ꯭ꯔꯦ꯫ ꯑꯂꯨ ꯕꯖꯥ, ꯉꯁꯥꯏꯒꯤ ꯑꯂꯨ ꯑꯀꯛꯄ, ꯑꯂꯨꯗꯣ ꯑꯃꯨꯛ ꯑꯃꯨꯛ ꯕꯖꯥ ꯇꯧꯗꯣꯏꯅꯦꯕ꯫ ꯇꯧꯔꯣ ꯂꯥꯎ꯫ ꯆꯤꯝꯇꯥ ꯄꯨꯔꯛꯄ꯭ꯔꯣ? ꯄꯥꯄꯣꯔ ꯁꯥꯟꯅꯕ꯫ ꯌꯨꯝꯗ ꯊꯕꯛ ꯁꯨꯗꯕ ꯑꯉꯥꯡꯅꯤꯁꯦ꯫ ꯗꯨꯀꯥꯟ ꯍꯥꯡꯉꯗꯣ ꯎꯄꯥꯏ ꯂꯩꯇꯅ ꯀꯟ ꯆꯨꯒ ꯂꯩ꯫ ꯃꯄꯨꯟꯁꯤꯒꯤ ꯆꯥꯔ ꯀꯣꯟ ꯐꯦꯡꯗꯕ ꯑꯉꯥꯡꯅꯤ꯫ ꯍꯧꯖꯤꯛ ꯃꯤꯒꯤ ꯆꯥꯔ ꯐꯦꯡ ꯎꯄꯥꯏ ꯂꯩꯇꯅ ꯁꯤ ꯃꯌꯥꯝꯁꯦ ꯐꯦꯡꯗꯣꯏꯅꯤ꯫ ꯑꯩ ꯐꯦꯡꯐꯝ ꯊꯣꯛꯄꯗꯤ ꯐꯦꯡꯈ꯭ꯔꯦ, ꯑꯗꯣ ꯑꯩꯒꯤ ꯍꯧꯖꯤꯛ ꯍꯤꯟꯖꯥꯡ ꯍꯤꯟꯖꯥꯡ ꯂꯣꯏ ꯂꯣꯏꯅꯈ꯭ꯔꯦ, ꯐꯦꯡꯕ ꯉꯝꯃꯔꯣꯏꯕꯀꯣ ꯃꯈꯥ ꯇꯥꯕ꯫ ꯆꯥꯛ ꯐꯦꯡꯗꯣꯛꯄꯤꯔꯝꯃꯣ, ꯅꯈꯣꯟꯁꯦ ꯆꯠꯂꯁꯤ꯫ ꯄꯥꯄꯔ ꯀꯩꯗ ꯊꯝꯗꯣꯏꯕ ꯅꯪ? ꯃꯥꯁꯦ ꯌꯥꯝ ꯐꯖꯅ ꯍꯧꯋꯤ, ꯆꯤꯟꯇꯥ ꯌꯥꯎꯗꯕꯤꯗ꯫ ꯑꯦ, ꯊꯨꯞꯆꯤꯟꯈ꯭ꯔꯦ꯫ ꯊꯨꯞꯆꯤꯜꯂꯒꯅ ꯐꯩ ꯍꯥꯏꯔꯣ? ꯑꯗꯨ ꯏꯪꯊꯔꯦ, ꯃꯥ ꯄꯥꯄꯣꯔ ꯑꯣꯏ꯫ ꯑꯗꯣ ꯑꯩꯈꯣꯏ ꯍꯧꯖꯤꯛ ꯆꯠꯂꯅꯤ꯫ ꯆꯠꯄꯁꯦ ꯄꯨꯡ 2:30ꯃꯨꯛ ꯇꯥꯁꯜꯂꯛꯑꯦꯕꯀꯣ꯫ ꯆꯠꯁꯨ ꯆꯠꯂꯒꯦ꯫ ꯑꯗꯣ ꯑꯩꯈꯣꯏ ꯂꯥꯛꯄꯗꯩꯅꯦ ꯗꯨꯀꯥꯟꯁꯦ ꯃꯤ ꯉꯥꯛꯇ ꯉꯥꯏꯈ꯭ꯔꯦꯕ꯫ ꯈꯔꯗꯤ ꯑꯩ ꯎꯕꯗꯩ ꯃꯤ ꯄꯨꯝꯅꯃꯛꯁꯦ ꯖꯣꯔꯣ ꯖꯣꯔꯣ ꯆꯦꯟꯁꯤꯜꯂꯛꯑꯦ꯫ ओ भाई, मारो मुझे, मारो, मारो मुझे, मारो, मारो। ꯑꯩꯈꯣꯏꯁꯦ ꯎꯕꯗꯩꯀꯣ ꯃꯤꯁꯤꯡꯁꯦ ꯈꯜꯂꯦꯕ, ꯅꯨꯄꯤ ꯂꯩꯕ ꯗꯨꯀꯥꯟꯅꯤꯅꯅꯦ, ꯍꯥꯎꯔꯝꯒꯗ꯭ꯔꯥ ꯍꯥꯎꯔꯝꯒꯗ꯭ꯔꯥ, ꯅꯨꯄꯥ ꯊꯣꯡꯕ ꯗꯨꯀꯥꯟꯁꯦ ꯊꯣꯏꯅ ꯍꯥꯎꯒꯟꯗꯕꯅꯤꯗꯅꯀꯣ꯫ ꯃꯣꯏ ꯈꯜꯂꯤꯕ ꯑꯩꯁꯦ ꯍꯥꯏꯗꯤ ꯅꯨꯄꯤꯅ ꯂꯩꯔꯕꯅꯤꯅ ꯍꯥꯎꯅꯤ ꯍꯥꯎꯅꯤ꯫ ꯑꯗꯣ ꯍꯥꯎꯁꯨ ꯍꯥꯎꯔꯦ꯫ ꯑꯗꯣ ꯑꯩꯈꯣꯏ ꯆꯦꯁꯦ ꯑꯃꯨꯛꯇꯪ ꯃꯥꯁꯦ ꯑꯃꯨꯛ ꯏꯁꯤꯡ ꯕꯇꯜ ꯑꯃ ꯊꯛꯄꯩꯅꯦꯕ, ꯑꯃꯨꯛ ꯀꯣꯟ ꯀꯟꯅ ꯐꯦꯡꯕ ꯍꯧꯔꯤꯁꯦꯀꯣ꯫ ꯐ꯭ꯔꯤꯖꯇ ꯏꯁꯤꯡ ꯊꯛꯎꯔꯗꯤ ꯂꯨꯄꯥ 10ꯅꯤꯗꯅ, ꯑꯗꯨꯒꯤ ꯑꯃꯨꯛꯀ ꯃꯥ ꯀꯣꯟ ꯌꯥꯝ ꯀꯟꯅ ꯐꯦꯡꯉꯦ꯫ ꯑꯩ ꯑꯥꯂꯨ ꯕꯖꯥꯔ ꯉꯧꯔꯣꯏ, ꯑꯥꯂꯨ ꯕꯖꯥꯔꯁꯦ ꯑꯃꯨꯛ ꯉꯧꯕꯤꯒꯦꯕꯀꯣ꯫ ꯁꯤ ꯃꯌꯥꯝ ꯑꯗꯣ ꯗꯨꯀꯥꯟꯁꯦ ꯆꯥꯎꯔꯛꯄ ꯀꯥꯟꯗꯀꯣ, ꯃꯤꯁꯨ ꯑꯗꯨꯝ ꯊꯝꯒꯅꯦꯕ꯫ ꯍꯧꯖꯤꯛꯃꯛꯀꯤꯗꯤ ꯃꯤ ꯊꯝꯗ꯭ꯔꯦ꯫ ꯊꯝꯐꯝꯁꯨ ꯊꯣꯛꯇꯦ, ꯀꯩꯅꯣꯗꯤ ꯃꯆꯤꯟ ꯃꯅꯥꯎ ꯂꯩꯕꯅꯤꯅ ꯊꯝꯃꯨꯅ ꯑꯃꯨꯛ ꯀꯩꯗꯧꯗꯣꯔꯤ ꯅꯠꯇ꯭ꯔꯥꯀꯣ? ꯃꯆꯤꯟ ꯃꯅꯥꯎ ꯂꯩꯕꯅꯤꯅ ꯀꯥꯟꯅꯕ ꯍꯥꯏꯕꯁꯤꯅꯦꯕ꯫ ꯑꯩ ꯑꯥꯂꯨ ꯕꯖꯥꯔꯁꯦ ꯃꯩꯁꯦ ꯈꯔ ꯀꯜꯂꯕ ꯈꯪꯗꯦ꯫ ꯍꯩꯃꯥ, ꯑꯥꯂꯨꯁꯦ ꯊꯥꯎ ꯊꯣꯛꯏꯅꯦ ꯀꯩꯅꯣꯅꯦ꯫ ꯊꯥꯎ ꯊꯣꯛꯄ ꯑꯥꯂꯨꯅꯤ ꯁꯤꯗꯤ꯫ ꯀꯥꯏꯗꯩ ꯐꯪꯉꯨꯔꯤꯖꯥꯠꯅꯣ? ꯔꯣꯇꯣꯟ ꯗꯨꯀꯥꯟꯗꯩꯔꯥ? ꯂꯂꯥꯒꯤ ꯔꯣꯇꯣꯟ ꯗꯨꯀꯥꯟꯗ ꯊꯥꯎ ꯊꯣꯛꯄ ꯑꯥꯂꯨ ꯐꯪꯉꯤ ꯃꯌꯥꯝ ꯌꯦꯡꯉꯣ꯫ ꯃꯥꯒꯤ ꯑꯥꯂꯨꯁꯦ ꯊꯥꯎ ꯃꯌꯥꯝ ꯊꯣꯛꯂꯛꯏ꯫ ꯀꯔꯝꯕ ꯀꯩꯅꯣꯗ ꯊꯥꯔꯛꯄ ꯑꯥꯂꯨꯅꯣ ꯈꯪꯗꯦ꯫ ꯊꯥꯎ ꯊꯣꯛꯄ ꯑꯥꯂꯨꯅꯤ꯫ ꯑꯩꯈꯣꯏ ꯏꯁꯥꯅ ꯊꯥꯎ ꯂꯩꯅ ꯆꯥꯗ꯭ꯔꯁꯨ ꯌꯥꯔꯅꯤ ꯁꯤꯒꯤ ꯑꯥꯂꯨꯁꯤꯕꯨ ꯐꯪꯉꯗꯤ꯫ ꯃꯌꯥꯝꯁꯨ ꯂꯩꯕꯤꯌꯨ ꯑꯁꯤꯒꯤ ꯑꯥꯂꯨꯁꯦ꯫ ꯌꯥꯝ ꯀꯥꯟꯅꯕ ꯑꯥꯂꯨꯅꯤ꯫ ꯀꯩꯅꯣ ꯌꯥꯎꯗꯕ, ꯁꯨꯒꯔ ꯐ꯭ꯔꯤ ꯑꯥꯂꯨꯅꯤ꯫ ꯊꯥꯎ ꯊꯣꯛꯄ ꯑꯥꯂꯨꯁꯦ ꯁꯨꯒꯔ ꯐ꯭ꯔꯤ ꯀꯧꯏꯀꯣ꯫ ꯑꯗꯣ ꯁꯤ ꯁꯣꯏꯗꯅ ꯂꯩꯕꯤꯌꯣ꯫ ꯃꯥꯗꯤ ꯂꯣꯏ ꯃꯤꯛꯁꯅꯤꯀꯣ꯫ ꯑꯗꯣ ꯃꯥꯒꯤꯗꯤ ꯃꯁꯥꯒꯤ ꯀꯩꯅꯣꯅꯤꯅ ꯌꯦꯟ ꯃꯈꯣꯡꯒꯁꯦ ꯂꯧꯊꯔꯛꯑꯦꯕꯀꯣ꯫ ꯑꯩꯈꯣꯏꯅ ꯆꯥꯕ ꯃꯇꯝꯗꯗꯤ ꯂꯧꯊꯕ ꯉꯝꯍꯧꯗ꯭ꯔꯦ, ꯃꯔꯝꯗꯤ ꯑꯩꯈꯣꯏꯅ ꯏꯁꯥꯒꯤ ꯍꯣꯠꯅꯖꯃꯟ ꯌꯥꯎꯈꯤꯗꯕꯅ ꯃꯔꯝ ꯑꯣꯏꯔꯒ꯫ ꯀꯔꯤ ꯀꯔꯤ ꯌꯥꯎꯒꯦ ꯌꯦꯡꯁꯤ꯫ ꯍꯥ? ꯁꯤꯒꯗ ꯄꯨꯟꯁꯤꯗꯤ ꯆꯥꯒꯗꯕꯅꯤ꯫ ꯁꯤꯒꯗ ꯄꯨꯟꯁꯤꯗꯤ ꯆꯥꯒꯗꯕꯅꯤ ꯍꯥꯏꯔꯤ꯫ ꯍꯥꯐ ꯄ꯭ꯂꯦꯠ꯫ ꯕꯣꯕꯣ꯫ ꯇꯨꯕ꯫ ꯀꯔꯤ ꯀꯩꯅꯣ ꯍꯥꯏꯔꯛꯀꯦ? ꯁꯤꯒꯗ ꯄꯨꯟꯁꯤꯅꯤ ꯆꯥꯒꯗꯕꯅꯤ ꯍꯥꯏꯔꯤ꯫ ꯑꯗꯣ ꯃꯥꯒꯤ ꯀꯩꯅꯣ ꯄ꯭ꯔꯣꯐꯤꯠ ꯄꯨꯝꯅꯃꯛꯁꯦ ꯂꯣꯏ ꯆꯥꯊꯣꯛꯑꯕꯅꯦꯕꯀꯣ ꯃꯥꯅ꯫ ꯑꯗꯣ ꯃꯥ ꯑꯌꯨꯛ ꯅꯣꯡꯉꯥꯜꯂꯛꯄ ꯄꯨꯡ 4ꯗꯩ ꯍꯧꯒꯠꯂ ꯁꯨꯔꯤꯅꯦꯅꯀꯣ꯫ ꯀꯩꯝ ꯀꯥꯏꯗꯦ꯫ ꯊꯕꯛꯇ ꯁꯨꯒꯗ꯭ꯔꯥꯀꯣ? ꯄ꯭ꯔꯣꯐꯤꯠꯇꯣ ꯆꯥꯅꯕꯒꯤꯗꯃꯛꯇꯅꯦ ꯑꯗꯨ ꯈꯔ ꯆꯥꯊꯣꯛꯀꯗꯕꯅꯦꯕꯀꯣ꯫ ꯑꯗꯨ ꯌꯦꯟꯁꯦ ꯃꯈꯣꯡꯒ, ꯆꯀꯟꯒ, ꯃꯉꯛꯁꯝꯒ, ꯃꯇꯨꯝꯒ꯫ ꯃꯃꯥꯏꯒ ꯍꯪꯒꯠꯂꯛꯇꯦ꯫ ꯃꯥ ꯆꯥꯒꯗ ꯄꯨꯟꯁꯤꯅꯤ, ꯁꯤꯒꯗ ꯄꯨꯟꯁꯤꯅꯤ ꯂꯣꯏ ꯆꯥꯁꯟꯈ꯭ꯔꯦꯕꯀꯣ꯫ ꯑꯗꯣ ꯑꯩ ꯍꯧꯖꯤꯛ ꯂꯦꯕꯨ ꯆꯥꯅꯤꯡꯉꯦ, ꯃꯥ ꯆꯥꯏꯁꯦ ꯎꯕꯗꯀꯣ, ꯂꯦꯕꯨ ꯃꯆꯥ꯫ ꯑꯍꯟ ꯊꯝꯗꯥꯏ ꯌꯥꯝ ꯅꯨꯡꯉꯥꯏꯔꯛꯇ꯭ꯔꯦ꯫ ꯑꯍꯟ ꯆꯥꯈ꯭ꯔꯦ, ꯑꯗꯣ ꯑꯇꯣꯝꯕ ꯑꯃꯨꯛ ꯍꯧꯖꯤꯛ ꯆꯥꯗꯣꯔꯤ꯫ ꯃꯥꯁꯨ ꯃꯈꯣꯡ ꯑꯅꯤꯁꯦ, ꯃꯣꯏ ꯑꯅꯤꯒꯤ ꯃꯈꯣꯡ ꯑꯃꯃꯝ ꯀꯩꯅꯣ ꯍꯥꯏꯗꯤ ꯊꯕꯛ ꯋꯥꯅ ꯁꯨꯔꯕꯅꯦ, ꯃꯈꯣꯡ ꯆꯥꯕꯒꯤ ꯃꯊꯧꯅꯦꯕꯀꯣ꯫ ꯆꯥꯔꯝ ꯆꯥꯔꯝꯗꯥꯏ ꯌꯥꯝ ꯅꯨꯡꯉꯥꯏꯔꯛꯇ꯭ꯔꯦ꯫ ꯈꯣꯡꯁꯦ ꯆꯥꯗ꯭ꯔꯒꯗꯤ ꯌꯥꯡꯕꯁꯦ ꯁꯨꯡꯉꯝ ꯉꯝꯃꯣꯏ ꯍꯥꯏꯕꯗꯣ, ꯌꯦꯟ ꯃꯈꯣꯡꯅꯤꯗꯅ꯫ ꯑꯗꯨꯅ ꯌꯦꯟ ꯃꯈꯣꯡ ꯆꯥꯕ ꯃꯊꯧꯅꯤ꯫ ꯃꯌꯥꯝꯁꯨ ꯊꯕꯛ ꯌꯥꯝ ꯁꯨꯒꯗꯕ ꯑꯣꯏꯔꯗꯤ ꯌꯦꯟ ꯃꯈꯣꯡ ꯆꯥꯕꯤꯌꯨ꯫ ꯑꯩꯗꯤ ꯃꯔꯝꯗꯤ ꯈꯣꯡꯒ ꯈꯨꯠꯀꯅꯤ, ꯑꯗꯨꯅ ꯈꯣꯡꯒ ꯈꯨꯠꯀ ꯑꯅꯤꯃꯛꯅꯤ ꯃꯊꯧ ꯇꯥꯏꯁꯦ꯫ ꯀꯣꯟ ꯐꯦꯡꯕꯩꯗꯃꯛꯇ ꯈꯣꯡ ꯈꯨꯠ ꯃꯊꯧ ꯇꯥꯏ, ꯆꯠꯄꯩꯗꯃꯛꯇ ꯈꯣꯡ ꯃꯊꯧ ꯇꯥꯏ꯫ ꯅꯪ ꯃꯊꯥ ꯂꯧꯗꯕ? ꯍꯣꯏ, ꯃꯥꯏ ꯃꯈꯣꯡ ꯃꯈꯨꯠ ꯑꯅꯤꯃꯛ ꯌꯥꯎꯔꯝꯃꯤ꯫ ꯃꯈꯣꯡ ꯃꯈꯨꯠ ꯌꯥꯎꯔꯕꯣ? ꯑꯣ, ꯃꯈꯣꯡ ꯃꯈꯨꯠ ꯑꯅꯤꯃꯛ ꯌꯥꯎꯔꯦ꯫ ꯃꯈꯨꯠꯁꯤꯅ ꯀꯣꯟ ꯐꯦꯡꯅꯕ, ꯈꯣꯡꯁꯤꯅ ꯆꯠꯅꯕ꯫ ꯑꯗꯨꯒ ꯆꯠꯂꯝꯗꯥꯏꯒꯤ ꯀ꯭ꯋꯥ ꯃꯇꯞ ꯑꯃꯁꯨ ꯄꯤꯖꯔꯦꯁꯦ꯫ ꯀꯣꯟ ꯈꯔ ꯐꯦꯡꯖꯔꯁꯨ ꯌꯦꯟ ꯃꯈꯣꯡ ꯆꯥꯕ ꯐꯪꯉꯦ꯫ ꯑꯩꯁꯨ ꯍꯌꯦꯡꯗꯩ ꯀꯣꯟ ꯐꯦꯡꯕ ꯂꯥꯛꯑꯅꯤ, ꯌꯦꯟ ꯃꯈꯣꯡ ꯆꯥꯕ꯫ ꯃꯣꯏꯒꯤ ꯕꯥꯁꯟ ꯋꯥꯂꯥꯁꯤ ꯌꯥꯝ ꯀꯩꯅꯣ ꯐꯩ, ꯃꯔꯥꯏꯕꯛ ꯐꯩ, ꯌꯦꯟ ꯊꯣꯡ ꯆꯥꯕ ꯐꯪꯉꯤ꯫ ꯁꯤꯒꯨꯝꯕ ꯂꯥꯏꯕꯛꯁꯦ ꯀꯥꯏꯗ ꯐꯪꯗꯣꯏꯕ? ꯕꯥꯁꯟ ꯋꯥꯂꯥ, ꯕꯥꯁꯟ ꯋꯥꯂꯥ ꯑꯣꯏꯕꯒꯤ ꯃꯔꯥꯏꯕꯛ꯫ ꯌꯦꯟ ꯊꯣꯡꯕꯅꯦ, ꯉꯥ ꯊꯣꯡꯕꯒꯤ ꯃꯍꯤꯅꯦ, ꯆꯠꯅꯤꯅꯦ, ꯑꯂꯨ ꯕꯖꯥꯔꯅꯦ, ꯇꯤꯜꯍꯧ ꯑꯃꯁꯨ ꯄꯤ꯫ ꯃꯤꯁꯨꯛ ꯇꯥꯡꯉ ꯃꯇꯝꯁꯤꯗ꯫ ꯍꯣꯔꯦꯟ ꯃꯌꯨꯝ ꯆꯠꯂꯒꯁꯨ ꯂꯨꯄꯥ 100 ꯄꯤ ꯍꯥꯏꯔꯤꯌꯦ ꯃꯉꯣꯟꯗ꯫ ꯌꯥꯝ ꯀꯥꯟꯅꯔꯤ꯫ ꯂꯣꯏ ꯄꯞꯖꯤ ꯁꯥꯟꯅꯕꯁꯨ ꯐꯪꯉꯤ ꯃꯥꯗꯤ꯫ ꯂꯣꯏ ꯐ꯭ꯔꯤꯅꯤ ꯃꯥꯒꯤꯗꯃꯛꯇꯗꯤ꯫ ꯀꯥꯔꯦꯟꯁꯨ ꯐ꯭ꯔꯤ, ꯐꯦꯟ ꯃꯈꯥꯗ ꯐꯝꯃꯒ ꯐ꯭ꯔꯤ, ꯏꯁꯤꯡꯁꯨ ꯐ꯭ꯔꯤ꯫ ꯑꯣꯐꯔꯒꯤ ꯑꯣꯐꯔ ꯉꯥꯛꯇ ꯉꯥꯏꯔꯦꯁꯦ, ꯂꯥꯏꯕꯛ ꯃꯌꯥꯝꯁꯦ꯫ ꯁꯤꯅꯤ ꯀꯥꯟꯅꯕ ꯍꯥꯏꯁꯦ꯫ ꯁꯤꯒꯅꯤ ꯃꯥꯅ ꯊꯋꯥꯏ ꯍꯛꯆꯥꯡ ꯊꯥꯕꯧ ꯌꯥꯎꯔꯝꯃꯤꯁꯦ ꯗꯨꯀꯥꯟꯁꯤꯒ꯫ ꯑꯃꯅ ꯆꯥꯛ ꯊꯣꯡꯕ, ꯏꯆꯤꯟ ꯏꯅꯥꯎꯁꯤꯡꯅ ꯍꯣꯠꯅꯔꯤꯅꯦ꯫ ꯑꯗꯨꯅꯤ ꯏꯆꯤꯟ ꯏꯅꯥꯎ ꯄꯣꯛꯃꯤꯟꯅꯕꯩ ꯅꯨꯡꯉꯥꯏꯕ꯫ ꯅꯪ ꯏꯔꯣꯟꯕ ꯂꯧꯔꯛꯇ꯭ꯔꯕꯣ? ꯍꯣꯏ, ꯏꯔꯣꯟꯕꯗꯤ ꯀꯌꯥ ꯍꯩꯅꯗꯦ ꯍꯥꯏꯔꯤ ꯃꯥꯁꯦ꯫ ꯊꯥꯎ ꯌꯥꯎꯗꯕ ꯄꯣꯠ ꯍꯤꯟꯖꯥꯡꯁꯦ ꯍꯩꯅꯗꯦ ꯍꯥꯏꯔꯤ꯫ ꯊꯥꯎꯕꯨ ꯌꯥꯎꯔꯗꯤ ꯂꯣꯏ ꯆꯥꯏ ꯍꯥꯏ꯫ ꯑꯉꯥꯡꯁꯦ ꯊꯕꯛ ꯁꯨꯕꯗ ꯋꯥꯃꯟꯅ ꯆꯥꯛꯁꯦ ꯅꯣꯠꯂꯒ ꯆꯥꯏꯅꯦ꯫ ꯈꯖꯤꯛ ꯈꯔ ꯆꯥꯛ ꯅꯠꯇꯦꯅꯦ ꯃꯥ ꯆꯥꯈꯤꯗꯨꯕꯣ꯫ ꯐꯖꯅ ꯆꯟꯕꯖꯥꯠꯅꯤꯅꯦ꯫ ꯅꯥꯎ, ꯅꯪꯅ ꯁꯨꯍꯜꯂꯤꯁꯤꯒ ꯆꯥꯔꯤꯁꯤꯒ ꯌꯥꯝ ꯈꯦꯠꯅꯩ꯫ ꯅꯪ ꯂꯣꯁ ꯆꯥꯔꯅꯤ, ꯌꯥꯔꯣꯏ꯫ ꯑꯉꯥꯡꯁꯦ ꯇꯥꯟꯗꯣꯛꯈ꯭ꯔꯣ꯫ ꯀꯩꯅꯣ? ꯅꯪ ꯂꯣꯁ ꯆꯥꯔꯅꯤ꯫ ꯀꯣꯔꯃ ꯆꯥꯔꯦ ꯍꯥꯏꯔꯁꯨ ꯁꯨꯃꯥꯏꯅ ꯆꯥꯅ ꯄꯣꯠꯇꯦ꯫ ꯃꯄꯨꯅ ꯈꯔ ꯄꯤꯖꯕꯗꯣ ꯇꯨꯃꯤꯟ ꯆꯥꯅꯔꯤꯃꯤ꯫ ꯌꯦꯡꯉꯨꯅꯦ꯫ ꯃꯌꯥꯝ ꯌꯦꯡꯉꯨꯁꯦ, ꯀꯣꯔꯃ ꯆꯥꯔꯤ ꯈꯨꯆꯥꯁꯦ ꯌꯦꯡꯉꯨ꯫ ꯆꯥꯎ, ꯆꯥꯎ, ꯆꯥꯎ꯫ ꯏꯀꯥꯏꯒꯅꯨ, ꯅꯕꯨꯛꯇꯣ ꯊꯟꯕ ꯆꯥꯎ꯫ ꯅꯌꯨꯝꯅꯤ ꯈꯜꯂꯒ꯫ ꯅꯁꯥꯒꯤ ꯍꯣꯇꯦꯜꯅꯤ ꯈꯜꯂꯨ꯫ ꯑꯗꯨ ꯆꯥꯎ꯫ ꯅꯁꯥꯒꯤ ꯍꯣꯇꯦꯜꯅꯤ ꯈꯜꯂꯨ꯫ 40, 40꯫ ꯅꯁꯥꯒꯤ ꯍꯣꯇꯦꯜꯅꯤ ꯈꯜꯂꯨꯀꯣ꯫ ꯀꯣꯔꯃ ꯆꯥꯔꯦ ꯑꯗꯣ ꯃꯩ ꯌꯥꯝ ꯌꯥꯝ ꯆꯥꯅꯔꯤ꯫ ꯆꯥꯎ, ꯆꯥꯎ꯫ ꯏꯀꯥꯏꯅꯨ꯫ ꯑꯗꯨ ꯆꯥ ꯂꯣꯏꯕꯒ ꯄꯞꯖꯤ ꯁꯥꯟꯅꯅꯕ꯫ ꯋꯥꯍꯟꯕ ꯌꯥꯗꯦ ꯄꯨꯛꯇ꯫ ꯈꯨꯠꯅ ꯑꯦꯛꯁꯔꯁꯥꯏꯁ ꯇꯧꯒꯗꯕ ꯄꯨꯛꯂꯣꯝꯗ ꯇꯨꯝꯅꯕ꯫ ꯃꯌꯥꯝꯁꯨ ꯇꯥꯕꯤꯌꯣ꯫ ꯄꯨꯛ ꯊꯟꯅ ꯆꯥꯕꯤꯌꯨ, ꯑꯗꯨꯒ ꯈꯨꯠꯅ ꯑꯦꯛꯁꯔꯁꯥꯏꯁ ꯇꯧꯕꯤꯌꯨ꯫ ꯌꯥꯝ ꯌꯥꯡ ꯇꯨꯝꯕꯅꯦ꯫ 20 ꯅꯠꯇ꯭ꯔꯣ? ꯃꯥꯒꯤ 30ꯔꯣ? ꯀꯩ ꯏꯁꯤꯡ ꯂꯧꯕ꯭ꯔꯣ? ꯁꯤ ꯄꯨꯈꯝꯁꯦꯀꯣ, ꯁꯤ ꯃꯊꯛꯇ ꯄ꯭ꯂꯦꯠ ꯍꯥꯞꯄꯒ ꯆꯥꯏꯅꯦꯕꯀꯣ꯫ ꯁꯨꯝ ꯆꯣꯠꯇꯕꯅꯦ, ꯑꯗꯨꯑꯣꯏꯁꯨ ꯆꯥꯔꯨꯕ ꯀꯧꯕꯅꯤꯅ ꯐꯖꯅ ꯐꯦꯡꯗꯣꯛꯑꯦ꯫ ꯃꯥꯒꯤ ꯗ꯭ꯌꯨꯇꯤꯅ ꯃꯥ ꯃꯁꯛ ꯈꯪꯅ ꯇꯧꯖꯩ ꯗ꯭ꯌꯨꯇꯤꯁꯦ꯫ ꯃꯥ ꯉꯥꯏꯍꯥꯛ ꯉꯁꯥꯏ ꯆꯥꯈꯤꯕ ꯃꯌꯥꯝꯗꯣ, ꯃꯈꯣꯡꯅꯦ, ꯃꯈꯨꯠꯅꯦ, ꯃꯀꯟꯅꯦ, ꯆꯥꯈꯤꯕ ꯃꯌꯥꯝꯗꯨꯒꯤ ꯀꯩꯅꯣꯗꯣ ꯂꯧꯊꯣꯛꯏꯅꯦꯕ ꯁꯤꯁꯦ꯫ ꯅꯣꯡꯁꯨ ꯂꯥꯛꯑꯦ, ꯅꯣꯡꯁꯦ ꯑꯝꯇ ꯆꯨꯕꯤꯔꯗꯤ ꯐꯅꯦ ꯈꯟꯕꯀꯣ꯫ ꯅꯣꯡ ꯆꯨꯕꯤꯔꯗꯤ ꯐꯅꯤ ꯈꯜꯂꯦ, ꯑꯗꯣ ꯅꯣꯡꯁꯦ ꯂꯥꯛꯑ ꯂꯥꯛꯑ ꯑꯩꯈꯣꯏꯔꯣꯝꯗꯩ ꯍꯜꯂꯦ, ꯀꯗꯥꯏꯗ ꯆꯠꯂꯤꯕ ꯈꯪꯗ꯭ꯔꯦ꯫ ꯑꯃꯨꯛꯇꯤ ꯆꯨꯗꯦꯕꯀꯣ, ꯑꯗꯣ ꯆꯨꯔꯗꯤ ꯈꯤꯇꯪ ꯏꯪꯒꯅꯤ꯫ ꯑꯗꯨꯒ ꯉꯁꯤꯒꯤ ꯅꯨꯃꯤꯠꯁꯦ ꯁꯨꯃꯥꯏ ꯁꯨꯝ ꯇꯧ ꯂꯣꯏꯁꯤꯟꯈ꯭ꯔꯦ꯫ ꯀꯩ ꯍꯥꯏꯗꯣꯏꯅꯣ ꯈꯪꯗꯦ꯫ ꯆꯥꯛ ꯆꯥꯕ ꯂꯥꯛꯄꯗ ꯇꯥꯔꯦꯀꯣ꯫ ꯃꯦꯟ ꯑꯩꯅ ꯂꯥꯛꯄꯗꯤ ꯆꯥꯛ ꯆꯥꯕ ꯂꯥꯛꯄ ꯅꯠꯇꯦꯕ, ꯑꯩꯈꯣꯏ ꯊꯕꯛꯀꯤ ꯂꯥꯛꯄꯅꯦꯕꯀꯣ꯫ ꯑꯗꯣ ꯑꯩ ꯁꯨꯝ ꯉꯟꯇꯥ ꯆꯥꯔꯦ ꯆꯪꯉꯛꯑꯦꯕꯀꯣ꯫ ꯑꯗꯣ ꯍꯣꯇꯦꯜꯒꯤ ꯆꯥꯛ ꯍꯥꯏꯁꯤꯁꯨ ꯍꯥꯎꯋꯤꯗꯅ꯫ ꯏꯟꯁꯥꯡꯁꯤꯗ ꯍꯧꯖꯤꯛ ꯆꯠꯂꯒꯦ꯫ ꯑꯗꯣ ꯍꯧꯖꯤꯛ ꯑꯩꯈꯣꯏ ꯐꯝꯃꯤꯁꯤꯅ ꯀꯩꯗꯧꯔꯦ? ꯇ꯭ꯔꯦꯟ ꯂꯥꯛꯏ꯫ ꯇ꯭ꯔꯦꯟ ꯂꯥꯛꯄꯁꯤꯅ ꯒꯥꯔꯤꯁꯦ ꯄꯨꯔꯥ ꯆꯠꯄ ꯌꯥꯗꯅ ꯂꯥꯏꯟ ꯑꯣꯏꯅ ꯂꯩꯈ꯭ꯔꯦꯕꯀꯣ꯫ ꯑꯗꯨꯅ ꯐꯦꯟꯁꯨ ꯂꯥꯛꯄꯁꯤꯒ ꯀꯔꯦꯟ ꯂꯥꯛꯄ ꯑꯗꯨꯝ ꯐꯦꯟ ꯃꯈꯥꯗ ꯐꯝꯃꯁꯦꯅꯀꯣ꯫ ꯐꯦꯟ ꯃꯈꯥꯗ ꯐꯝꯃꯁꯦꯅ ꯑꯗꯨꯝ ꯉꯥꯏ ꯂꯩꯔꯦ꯫ ꯑꯗꯨꯒ ꯇ꯭ꯔꯦꯟꯁꯦ ꯆꯠꯇ꯭ꯔꯤꯕꯅꯤꯅ ꯒꯥꯔꯤꯁꯦ ꯌꯥꯝꯅ ꯂꯥꯏꯟꯗ ꯂꯩꯈ꯭ꯔꯦꯕꯀꯣ꯫ ꯒꯥꯔꯤ ꯖꯥꯝ ꯑꯣꯏꯈ꯭ꯔꯦ꯫ ꯑꯗꯣ ꯇ꯭ꯔꯦꯟ ꯊꯥꯗꯣꯛꯄꯒ ꯆꯠꯂꯅꯤ ꯃꯌꯥꯝ꯫ ꯑꯗꯨꯒ ꯃꯇꯥꯡꯁꯤꯒ ꯑꯩꯒꯤ ꯕ꯭ꯂꯣꯒꯁꯦ ꯂꯣꯏꯁꯤꯜꯂꯒꯦ꯫ ꯂꯣꯏꯍꯧꯔꯣ꯫ ꯍꯌꯦꯡ ꯑꯃꯨꯛ ꯂꯥꯛꯀꯦ꯫ ꯕꯥꯏ ꯕꯥꯏ꯫ ꯕꯥꯏ ꯕꯥꯏ꯫